ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡ, ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 769ꯁꯨꯕ ꯇꯥꯡꯀꯛ꯫ ꯉꯁꯤꯒꯤ ꯇꯥꯡꯀꯛ ꯑꯁꯤꯁꯨ ꯏꯟꯁꯄꯦꯛꯇꯔ ꯇꯌꯥꯏꯒꯤ ꯋꯥꯔꯤ ꯄꯔꯤꯡ ꯑꯁꯤꯕꯨ ꯅꯨꯡꯁꯤꯕꯤꯕꯁꯤꯡꯒꯤꯗꯃꯛ ꯉꯥꯏꯍꯥꯛ ꯑꯋꯥ ꯄꯣꯊꯥꯅꯕ ꯑꯃꯗꯤ ꯃꯤꯌꯥꯝꯒꯤ ꯄꯨꯛꯅꯤꯡ ꯂꯧꯁꯤꯡ ꯑꯣꯏꯅꯅꯕ ꯁꯦꯝꯖꯕ ꯑꯗꯨꯒꯨꯝꯕ ꯇꯥꯡꯀꯛ ꯑꯃꯅꯤ꯫ ꯑꯐꯕꯁꯤꯡ ꯂꯧꯁꯤꯟꯃꯤꯟꯅꯁꯤ, ꯐꯠꯇꯕꯗꯤ ꯅꯥꯀꯟꯗ ꯊꯝꯃꯤꯟꯅꯁꯤ꯫ ꯇꯥꯕꯤꯁꯤ꯫ ꯀꯤ ꯍꯥꯟꯅꯒꯤ ꯄꯨꯟꯁꯤ ꯆꯠꯂꯛꯈꯤꯕꯅꯤ꯫ ꯑꯗꯨꯅ ꯈꯥꯡꯉꯨ ꯊꯛꯇ ꯂꯃꯈꯥꯡꯗ ꯀꯔꯤꯒꯨꯝꯕ ꯊꯧꯗꯣꯛ ꯈꯔꯅ ꯍꯦꯛꯇꯃꯛ ꯑꯁꯥꯎꯕꯅꯤ ꯍꯥꯏꯗꯨꯅ, ꯂꯃꯟ ꯈꯨꯝꯅꯕꯅꯤ ꯍꯥꯏꯗꯨꯅ ꯍꯣꯠꯅꯔꯣꯏꯗꯕꯅꯤ꯫ ꯃꯁꯤꯃꯇꯪꯗꯤ ꯏꯟꯕꯤꯌꯨ ꯍꯥꯏꯗꯨꯅ ꯑꯩ ꯑꯊꯣꯏꯕꯒꯤ ꯃꯐꯝꯗ ꯍꯥꯏꯖꯔꯤ꯫ ꯊꯥꯒꯠꯆꯔꯤ ꯗꯣꯛꯇꯔ꯫ ꯑꯩ ꯑꯗꯨꯒꯨꯝꯕ ꯈꯣꯡꯊꯥꯡ ꯑꯃꯠꯇ ꯊꯥꯡꯂꯣꯏ꯫ ꯐꯔꯦ, ꯑꯗꯨꯗꯤ ꯉꯁꯤꯒꯤꯗꯤ, ꯁꯣꯅꯥꯂꯤ, ꯌꯧꯈꯤꯕ ꯌꯥꯔꯅꯤ꯫ ꯄꯥꯕꯨꯡꯈꯣꯏꯁꯨ ꯌꯧꯈꯤꯕ ꯌꯥꯔꯅꯤ꯫ ꯌꯥꯝꯅ ꯅꯨꯡꯉꯥꯏꯔꯦ ꯏꯕꯨꯡꯉꯣ꯫ ꯏꯕꯨꯡꯉꯣꯅꯅꯦ, ꯂꯥꯏꯌꯦꯡꯕꯤꯕꯗꯒꯤ ꯑꯩꯒꯤ ꯏꯆꯥꯒꯤ ꯃꯪꯂꯥꯟ ꯑꯁꯤ ꯃꯪꯐꯥꯎꯅꯔꯦꯗꯅ꯫ ꯌꯥꯝꯅ ꯅꯨꯡꯉꯥꯏꯔꯦ꯫ ꯑꯩꯗꯤ ꯊꯥꯖꯔꯨꯕ ꯀꯧꯕ ꯀꯔꯤꯃꯠꯇ ꯂꯩꯇ꯭ꯔꯕꯅꯤ꯫ ꯑꯗꯨꯕꯨ ꯏꯆꯥꯅ ꯂꯥꯏꯌꯦꯡꯕꯗꯒꯤ ꯉꯁꯤꯗꯤ ꯑꯊꯣꯏꯕ ꯐꯔꯦꯗꯅ꯫ ꯂꯥꯛꯑꯣ, ꯂꯥꯛꯑꯣ, ꯂꯥꯛꯑꯣ꯫ ꯆꯪꯉꯣ, ꯆꯪꯉꯣ꯫ ꯕꯦꯝꯃ, ꯂꯥꯛꯑꯣꯁꯦ꯫ ꯃꯩꯁꯦ ꯀꯥꯜꯂꯣꯁꯦ꯫ ꯏꯃꯥ, ꯈꯨꯔꯨꯝꯖꯔꯤ ꯏꯃꯥ꯫ ꯍꯧꯒꯠꯂꯣ ꯑꯊꯣꯏꯕꯤ꯫ ꯁꯦ, ꯍꯧꯒꯠꯂꯣ꯫ ꯀꯨꯏꯔꯦꯗꯀꯣ ꯏꯆꯥꯒꯤ ꯃꯁꯛ ꯎꯗꯕ꯫ ꯂꯥꯛꯑꯣ, ꯂꯥꯛꯑꯣ, ꯂꯥꯛꯑꯣ꯫ ꯉꯥꯏꯈꯣ ꯍꯩ, ꯉꯥꯏꯈꯣ ꯍꯩ꯫ ꯃꯃꯥ ꯕꯦꯒꯁꯦ ꯄꯥꯏꯌꯨꯅꯦ ꯁꯦ꯫ ꯍꯩ, ꯏꯕꯨꯡꯉꯣ, ꯁꯤ ꯄꯥꯏꯌꯨꯅꯦ, ꯁꯤ ꯄꯥꯏꯌꯨꯅꯦ꯫ ꯌꯥꯔꯦ ꯄꯥꯕꯨꯡ, ꯑꯩ ꯄꯥꯏꯔꯒꯦ꯫ ꯁꯦ, ꯁꯦ, ꯁꯤ ꯄꯥꯏꯁꯜꯂꯨꯁꯦ꯫ ꯃꯣꯏ ꯄꯥꯕꯨꯡꯉꯣ, ꯌꯧꯕꯤꯔꯛꯄ ꯌꯥꯝꯅ ꯐꯔꯦ꯫ ꯉꯔꯥꯡ ꯅꯍꯥꯟꯅꯦ, ꯁꯤꯗꯩꯗ ꯙꯅꯟꯖꯣꯏꯗꯣ꯫ ꯙꯅꯟꯖꯣꯏ ꯍꯥꯏꯕꯗꯤ? ꯃꯅꯤꯡ ꯂꯩꯀꯥꯏꯒꯤꯗꯣ꯫ ꯀꯔꯤ ꯍꯥꯏꯔꯤꯕ? ꯃꯥꯅ ꯀꯔꯤ ꯇꯧꯔꯕ? ꯃꯐꯝ ꯑꯁꯤꯗ ꯂꯥꯛꯑꯒ ꯂꯨꯍꯣꯡ ꯈꯣꯡꯗꯣꯡꯕꯒꯤ ꯋꯥꯗꯣ ꯈꯔ ꯊꯨꯅ ꯂꯣꯏꯁꯤꯟꯅꯕ ꯇꯧꯁꯤ ꯍꯥꯏꯗꯅ ꯋꯥꯐꯝ ꯑꯁꯤ ꯍꯧꯗꯣꯛꯑꯝꯃꯤ꯫ ꯀꯔꯤ ꯍꯥꯏꯈꯤꯗꯣꯔꯤꯅꯣ? ꯂꯨꯍꯣꯡ ꯈꯣꯡꯗꯣꯡꯕꯒ ꯀꯔꯤꯃꯠꯇ ꯌꯥꯕ ꯅꯠꯇ꯭ꯔꯤꯗ꯫ ꯌꯥꯝꯅ ꯂꯨꯕ ꯇꯥꯟꯖꯥꯅꯤ꯫ ꯑꯩꯗꯤ ꯅꯆꯥꯅꯨꯄꯤꯁꯦ ꯃꯇꯤꯛ ꯆꯥꯕ ꯃꯤ ꯑꯃ ꯑꯣꯏꯍꯟꯒꯦ ꯍꯥꯏꯗꯅ ꯑꯩꯅ ꯃꯄꯥꯟ ꯂꯝꯗ ꯊꯩꯗꯣꯛꯄ ꯍꯣꯠꯅꯔꯤꯕꯅꯤ꯫ ꯃꯐꯝ ꯑꯁꯤꯗ ꯃꯈꯣꯏꯅ ꯀꯤꯍꯟ ꯈꯪꯍꯜꯂꯒ ꯌꯥꯒꯗꯕ ꯅꯠꯇꯦ꯫ ꯑꯗꯨꯒꯅꯦ, ꯋꯥꯔꯤ ꯑꯃꯁꯨ ꯑꯃꯨꯛ ꯂꯩꯔꯦꯅꯦ ꯇꯧꯔꯤꯁꯦ꯫ ꯀꯔꯤꯅꯣ? ꯀꯔꯤ ꯋꯥꯔꯤ ꯑꯃꯨꯛ ꯂꯩꯔꯦ? ꯑꯉꯥꯎ ꯑꯐꯩ ꯀꯩꯁꯨ ꯅꯠꯇꯕꯗꯨ ꯑꯃꯨꯛ ꯀꯔꯤ ꯑꯃꯨꯛ ꯇꯧꯔꯦ? ꯍꯥ? ꯃꯗꯨꯅ ꯑꯃꯨꯛ ꯀꯔꯤ ꯂꯩꯔꯒꯦ? ꯑꯉꯥꯎ ꯑꯐꯩꯗꯣ ꯅꯍꯥꯟꯈꯩ ꯉꯥꯎꯗꯅ ꯑꯗꯨꯝ ꯂꯩꯕꯅꯤ꯫ ꯃꯤꯒꯤ ꯃꯃꯥꯡꯗꯅꯦ ꯈꯣꯡꯒꯣꯏꯅꯗꯅ ꯂꯣꯏꯔꯕꯅꯤꯗ꯫ ꯅꯆꯥꯅꯨꯄꯤꯒꯤ ꯃꯃꯤꯡ ꯁꯣꯟ ꯁꯣꯟꯗꯅ ꯀꯩꯊꯦꯜꯗ ꯂꯥꯎ ꯈꯣꯡꯗꯅ ꯑꯗꯨꯝ ꯇꯧꯗꯅ ꯂꯩ꯫ ꯍꯧꯖꯤꯛꯇꯤꯅꯦ, ꯑꯉꯥꯎꯕꯗꯨꯁꯨꯅꯦ, ꯐꯥꯖꯤꯟ ꯄꯨꯟꯁꯤꯟꯗꯅ ꯃꯈꯣꯏꯅ ꯂꯥꯌꯦꯡꯕꯗꯒꯤ ꯑꯉꯥꯎꯕꯗꯨ ꯐꯔꯦ ꯍꯥꯏꯔꯤꯌꯦ꯫ ꯅꯆꯥꯅꯨꯄꯤꯅ ꯊꯣꯛꯂꯛꯏꯁꯤꯒ ꯑꯉꯥꯎꯕꯗꯨꯒ ꯑꯃꯨꯛ ꯊꯦꯡꯅꯈ꯭ꯔꯕꯗꯤ ꯀꯔꯤ ꯑꯃꯨꯛ ꯇꯧꯗꯣꯏꯅꯣ? ꯑꯩꯗꯤꯅꯦ, ꯌꯨꯝ ꯍꯦꯛ ꯌꯧꯕꯒ ꯄꯥꯕꯨꯡꯗ ꯋꯥꯐꯝ ꯑꯁꯤ ꯇꯝꯒꯦ ꯍꯥꯏꯗꯅ ꯑꯩꯗꯤ ꯉꯥꯏꯗꯨꯅ ꯂꯩꯔꯤꯕꯅꯤ꯫ ꯅꯆꯥꯅꯨꯄꯤꯕꯨ ꯆꯦꯛꯁꯤꯜꯂꯨ꯫ ꯃꯥꯒ ꯎꯅꯍꯟꯕ ꯌꯥꯗꯦ꯫ ꯃꯍꯥꯛ ꯃꯁꯨꯡ ꯂꯥꯡꯒꯦ ꯉꯥꯎꯗꯅ ꯐꯩꯗꯅ ꯂꯩꯕꯗꯨ ꯉꯥꯎꯕ ꯐꯔꯦ ꯍꯥꯏꯕꯗꯤ ꯅꯆꯥꯅꯨꯄꯤꯒꯤ ꯊꯃꯣꯏꯗ ꯀꯔꯤꯒꯨꯝꯕ ꯈꯔꯗꯤ ꯑꯑꯣꯟꯕ ꯈꯔ ꯂꯥꯛꯀꯅꯤ꯫ ꯃꯗꯨ ꯄꯨꯝꯅꯃꯛꯇꯨ ꯀꯨꯞꯅ ꯁꯦꯟꯅꯒꯗꯕꯅꯤ꯫ ꯃꯗꯨ ꯅꯪꯒꯤ ꯅꯊꯧꯅꯤ꯫ ꯌꯨꯝ ꯑꯁꯤꯗꯒꯤ ꯃꯄꯥꯟ ꯊꯣꯛꯍꯟꯕ ꯌꯥꯕ ꯅꯠꯇꯦ꯫ ꯑꯗꯨꯒ ꯕꯣꯕꯣꯟꯒꯤ ꯃꯄꯥ ꯙꯅꯟꯖꯣꯏꯗꯨꯗꯤ ꯑꯩꯅ ꯉꯝꯅꯕ ꯉꯥꯡꯅꯒꯅꯤ꯫ ꯏꯆꯥ ꯃꯇꯤꯛ ꯆꯥꯗ꯭ꯔꯤ, ꯏꯆꯥꯒꯤ ꯅꯤꯡꯕ ꯊꯨꯡꯗ꯭ꯔꯤ ꯍꯥꯏꯗꯨꯅ ꯃꯥꯅ ꯀꯔꯤ ꯇꯧꯖꯔꯅꯤꯒꯦꯅꯦ? ꯀꯔꯤ ꯍꯥꯏꯕ? ꯑꯊꯣꯏꯕꯕꯨ ꯉꯥꯎꯗꯨꯅ ꯂꯩ ꯍꯥꯏꯕ? ꯑꯗꯨꯒ ꯍꯧꯖꯤꯛꯅ ꯉꯥꯎꯕ ꯑꯃꯨꯛ ꯐꯔꯦ ꯍꯥꯏꯕ? ꯑꯊꯣꯏꯕ, ꯅꯪ ꯑꯩꯕꯨꯗꯤ ꯋꯥꯔꯧꯒꯅꯨꯀꯣ꯫ ꯑꯩꯒꯤ ꯐꯤꯕꯝ ꯑꯁꯤꯅ ꯑꯩ ꯅꯪꯒꯤ ꯅꯅꯥꯛꯇ ꯂꯥꯛꯄ ꯉꯝꯈꯤꯗ꯭ꯔꯦ꯫ ꯑꯊꯣꯏꯕ, ꯑꯩ ꯅꯪꯒꯤ ꯅꯅꯥꯛꯇ ꯁꯣꯏꯗꯅ ꯂꯥꯛꯀꯅꯤ꯫ ꯑꯩ ꯀꯅꯥꯒꯤꯁꯨ ꯅꯠꯇꯦ꯫ ꯑꯩꯗꯤ ꯅꯪꯒꯤꯅꯦ꯫ ꯑꯊꯣꯏꯕ, ꯑꯩꯅ ꯇꯥꯔꯤꯕ ꯄꯥꯎ ꯑꯁꯤꯕꯨ, ꯑꯊꯣꯏꯕ꯫ ꯑꯩ ꯏꯆꯥꯅꯨꯄꯤꯁꯤꯅ ꯀꯝꯗꯧꯗꯧꯔꯤꯅꯣ ꯈꯪꯗꯦꯅꯦ꯫ ꯃꯇꯝ ꯈꯔꯁꯤꯗ ꯃꯍꯥꯛꯅ ꯇꯧꯔꯤꯕ ꯊꯕꯛꯁꯤ ꯑꯉꯛꯄꯅꯤ꯫ ꯄꯤꯀꯦ, ꯄꯤꯀꯦ, ꯇꯥꯔꯤꯕ꯭ꯔꯥ ꯅꯪꯕꯨ ꯑꯩꯅ ꯀꯧꯔꯤꯁꯤꯕꯣ? ꯄꯥꯕꯨꯡ, ꯀꯔꯤ ꯍꯥꯏꯒꯦ, ꯄꯥꯕꯨꯡ? ꯅꯆꯟꯅꯨꯄꯤꯗꯨꯗꯤ ꯁꯣꯅꯥꯂꯤ ꯀꯗꯥꯏ ꯆꯠꯈ꯭ꯔꯦ? ꯃꯥꯗꯤ ꯉꯟꯇꯥꯅ ꯆꯠꯈ꯭ꯔꯦ ꯉꯁꯤꯗꯤ꯫ ꯀꯔꯤꯅꯣꯅꯦ ꯃꯥꯅ ꯌꯥꯝꯅ ꯉꯟꯅ ꯆꯠꯂꯤꯗꯨꯕꯨ ꯀꯔꯤꯒꯤꯅꯣꯅꯦ? ꯄꯥꯕꯨꯡ, ꯃꯥꯁꯨ ꯑꯅꯥꯕꯅꯦꯅ ꯑꯃꯈꯛ ꯇꯧꯔꯤꯗꯨ ꯃꯥ ꯌꯦꯡꯕꯗꯨꯗ ꯐꯒꯠꯂꯛꯄꯗꯨꯗ ꯈꯔ ꯍꯦꯟꯅ ꯏꯟꯇꯔꯦꯁ ꯂꯩꯔꯕ ꯈꯪꯗꯦ꯫ ꯄꯥꯕꯨꯡ, ꯆꯠꯈ꯭ꯔꯦ꯫ ꯑꯩꯅ ꯊꯤꯟꯕꯤꯔꯒꯦ ꯍꯥꯏꯕꯕꯨ ꯍꯣꯔꯦꯟ ꯂꯧꯕꯗꯪ ꯁꯣꯏꯔꯅꯨ, ꯆꯠꯈꯤꯕꯩꯗꯤ ꯌꯥꯔꯅꯤꯅ ꯍꯥꯊꯨ ꯍꯥꯊꯨ ꯑꯗꯨꯝ ꯆꯠꯈ꯭ꯔꯕꯅꯤꯅꯦ, ꯄꯥꯕꯨꯡ꯫ ꯃꯥꯅ ꯇꯧꯔꯤꯕ ꯊꯕꯛꯇꯨ ꯃꯥꯏ ꯄꯥꯛꯂꯕꯅꯤꯅ ꯃꯥꯁꯨ ꯍꯟꯗꯛꯀꯤ ꯃꯇꯥꯡ ꯑꯁꯤ ꯃꯃꯤꯡꯗꯤ ꯆꯠꯆꯔꯅꯤ꯫ ꯃꯈꯣꯏꯒꯤ NGOꯅ ꯇꯧꯔꯤꯕ ꯊꯕꯛꯇꯨ ꯑꯁꯤꯒꯨꯝꯕ ꯊꯕꯛꯀꯤ ꯑꯣꯏꯔꯦꯀꯣ꯫ ꯑꯩꯗꯤ ꯀꯌꯥꯗ ꯊꯥꯖꯔꯨꯗ꯭ꯔꯕꯅꯤ꯫ ꯑꯗꯨꯕꯨ ꯑꯉꯛꯄꯅꯤ꯫ ꯑꯩ, ꯃꯥꯅ ꯉꯟꯇꯥ ꯆꯠꯈ꯭ꯔꯤꯗꯨꯕꯨ ꯄꯤꯀꯦ ꯅꯪꯕꯨ꯫ ꯑꯩꯅ ꯁꯨꯝ ꯌꯦꯡꯕꯗ ꯏꯆꯥ ꯅꯨꯄꯤꯁꯤꯒ ꯑꯊꯣꯏꯕ ꯍꯥꯏꯔꯤꯗꯨꯒ ꯑꯅꯤꯁꯤꯕꯨ ꯃꯁꯥ ꯃꯁꯥꯒ ꯌꯥꯅꯕ ꯖꯥꯠꯂꯣ? ꯃꯁꯥ ꯃꯁꯥ ꯈꯪꯅꯗꯅ, ꯅꯠꯇꯦ, ꯅꯪꯒꯤ ꯑꯊꯣꯏꯕꯤ ꯍꯥꯏꯕ꯭ꯔꯥ ꯀꯩꯅꯣ? ꯃꯗꯨꯗꯤ ꯑꯃꯨꯛ ꯍꯟꯅ ꯍꯜꯂꯛꯀꯗꯕ ꯃꯥꯟꯗꯦ꯫ ꯃꯥꯕꯨ ꯍꯨꯟꯇꯣꯛꯑꯒ ꯆꯠꯈ꯭ꯔꯕꯅꯤꯅ ꯑꯃꯨꯛꯄꯨ ꯂꯥꯛꯈꯤꯗ꯭ꯔꯅꯦ? ꯄꯥꯕꯨꯡ, ꯑꯩꯁꯨ ꯈꯜꯂꯤꯅꯦ ꯅꯍꯥꯟꯒꯩ꯫ ꯃꯈꯣꯏ ꯑꯅꯤꯁꯦ ꯊꯨꯡꯅꯖꯕꯅꯕꯨ ꯐꯔꯖꯥꯠꯅꯤꯗ꯫ ꯑꯩꯈꯣꯏ ꯁꯣꯅꯥꯂꯤꯅꯗꯤ ꯀꯔꯤ ꯀꯔꯤ ꯈꯜꯂꯤꯅꯣꯗꯤ ꯈꯪꯗꯦ꯫ ꯑꯩꯅ ꯁꯨꯝ ꯅꯍꯥꯟꯗꯒꯤ ꯃꯥꯅ ꯋꯥꯖꯔꯛꯁꯦ, ꯃꯣꯏ ꯑꯅꯤ ꯊꯨꯡꯅꯕꯗ ꯀꯩꯁꯨ ꯀꯥꯏꯕ ꯂꯩꯇꯦ꯫ ꯑꯩꯁꯨ ꯑꯗꯨꯃꯥꯏꯅ ꯈꯜꯂꯤ, ꯄꯥꯕꯨꯡ꯫ ꯑꯩꯈꯣꯏ ꯁꯣꯅꯥꯂꯤ ꯊꯦꯡꯅꯔꯝꯗꯗꯤ ꯍꯧꯖꯤꯛꯁꯨ ꯑꯗꯨꯝ ꯉꯥꯎꯗꯅ ꯐꯩꯗꯅ ꯑꯗꯨꯝ ꯆꯣꯔꯣ ꯂꯣꯟꯗꯅ ꯑꯗꯨꯝ ꯂꯩꯔꯝꯕꯁꯨ ꯌꯥꯏꯕ꯫ ꯑꯩ, ꯉꯥꯎꯕ ꯐꯩꯕꯗꯣ ꯍꯥꯏꯒꯅꯨꯅꯦ ꯑꯩ꯫ ꯄꯥꯕꯨꯡ, ꯁꯨꯝ ꯋꯥꯍꯩꯗꯨꯗꯅꯤꯅꯦ ꯃꯤꯁꯦ ꯀꯥꯏꯅꯔꯛꯂꯤꯕꯁꯦ꯫ ꯋꯥꯍꯩ ꯑꯃꯗꯒꯤꯅꯦ ꯃꯤꯕꯨ ꯄꯨꯟꯁꯤꯟꯅꯕ ꯉꯝꯃꯤ, ꯋꯥꯍꯩ ꯑꯃꯗꯒꯤ ꯃꯤꯕꯨ ꯁꯦꯠꯅ ꯈꯥꯏꯅꯍꯟꯕ ꯉꯝꯃꯤꯅꯦ꯫ ꯀꯌꯥꯗ ꯉꯛꯈ꯭ꯔꯕꯅꯣ ꯄꯨꯟꯁꯤꯒꯤ ꯈꯣꯡꯊꯥꯡ ꯍꯥꯏꯕꯁꯤ ꯌꯦꯡꯉꯨ꯫ ꯑꯩꯒꯤ ꯏꯆꯥꯅꯨꯄꯤ ꯁꯣꯅꯥꯂꯤꯅ ꯊꯦꯡꯅꯔꯝꯗ꯭ꯔꯕꯗꯤ ꯍꯧꯖꯤꯛꯁꯨ ꯃꯍꯥꯛ, ꯑꯗꯨꯕꯨ ꯃꯈꯣꯏ ꯑꯅꯤꯁꯤ ꯊꯨꯡꯅꯖꯔꯕꯗꯤ ꯍꯥꯏꯗꯅ ꯑꯩꯗꯤ ꯈꯜꯂꯕꯅꯤ꯫ ꯃꯃꯥꯗꯨꯗ ꯋꯥꯔꯤ ꯁꯥꯕ ꯍꯧꯔꯁꯤꯔꯥ ꯍꯥꯏꯗꯅ ꯑꯩꯗꯤ ꯈꯟꯗꯅꯕꯨ ꯂꯩꯔꯝꯂꯕꯅꯤꯅꯦ꯫ ꯄꯥꯕꯨꯡ, ꯃꯃꯥꯗ ꯋꯥꯔꯤ ꯁꯥꯕꯗꯣ ꯑꯩꯈꯣꯏ ꯄꯥꯕꯨꯡꯅ ꯍꯥꯟꯅ ꯁꯥꯕꯤꯔꯣꯅꯦ꯫ ꯑꯗꯨ ꯀꯅꯥꯅ ꯈꯪ, ꯃꯣꯏꯅ ꯐꯠ ꯌꯥꯔꯛꯇꯧ ꯂꯩꯔꯗꯤ ꯑꯩꯈꯣꯏ ꯁꯣꯅꯥꯂꯤꯒꯁꯨ ꯍꯦꯛ ꯂꯝꯕꯥ ꯄꯥꯕꯗ ꯌꯥꯝꯅ ꯂꯨꯔꯤ ꯊꯕꯛ ꯑꯁꯦ꯫ ꯑꯗꯨꯕꯨ ꯁꯣꯅꯥꯂꯤꯅ ꯄꯥꯝꯃꯝꯗ꯭ꯔꯗꯤ ꯈꯔꯁꯨ ꯑꯃꯨꯛ ꯂꯨꯏ꯫ ꯑꯗꯨꯗ ꯑꯩꯈꯣꯏ ꯁꯣꯅꯥꯂꯤꯅ ꯊꯋꯥꯏ ꯌꯥꯎꯔꯤꯕꯁꯤꯒ ꯍꯥꯏꯔꯕꯗꯤ ꯃꯥꯅ ꯀꯔꯤꯒꯤꯗꯤ ꯄꯥꯝꯂꯝꯃꯣꯏ? ꯁꯣꯏꯗꯅ ꯑꯩ ꯃꯃꯥꯗꯨꯒ ꯋꯥꯔꯤ ꯁꯥꯟꯅꯔꯒ ꯌꯦꯡꯕ ꯇꯥꯏ꯫ ꯅꯠꯇ꯭ꯔꯒꯅ ꯑꯩꯈꯣꯏ ꯁꯣꯅꯥꯂꯤꯗ ꯋꯥꯐꯝꯁꯤ ꯍꯪꯂꯒ ꯀꯔꯤꯅꯣ ꯀꯔꯤꯅꯣ ꯑꯃꯨꯛꯇꯪꯗꯤ ꯈꯪꯗꯣꯛꯄ ꯇꯥꯔꯦꯗꯅ꯫ ꯄꯥꯕꯨꯡ, ꯃꯗꯨ ꯁꯣꯏꯗꯅꯕ ꯑꯃꯨꯛꯇ ꯍꯪꯁꯤ, ꯄꯥꯕꯨꯡ꯫ ꯐꯔꯦ, ꯐꯔꯦ꯫ ꯊꯣꯏꯕ, ꯀꯔꯤ ꯈꯜꯂꯤꯅꯣ? ꯀꯔꯤꯁꯨ ꯈꯟꯕ ꯂꯩꯇꯦꯗ꯫ ꯍꯧꯈ꯭ꯔꯕ ꯊꯧꯗꯣꯛ ꯀꯌꯥꯕꯨ ꯅꯤꯡꯁꯤꯡꯂꯔꯣꯏ ꯈꯜꯂꯤ꯫ ꯑꯗꯨꯕꯨ ꯋꯥꯈꯜꯗꯗꯤ ꯀꯥꯎꯕ ꯈꯛ ꯉꯝꯗꯦ꯫ ꯅꯤꯡꯁꯤꯡꯉꯤ꯫ ꯈꯜꯂꯤ ꯉꯁꯤꯁꯨ ꯃꯥꯕꯨ ꯀꯔꯝ ꯂꯩꯔꯝꯒꯅꯤ ꯍꯥꯏꯗꯨꯅ꯫ ꯑꯊꯣꯏꯕ, ꯑꯗꯨ ꯀꯔꯤꯒꯨꯝꯕ ꯑꯊꯣꯏꯕꯤꯅ ꯃꯥꯡ ꯑꯁꯤꯗ ꯐꯠ ꯂꯦꯞꯂꯔꯕꯗꯤ ꯑꯊꯣꯏꯕꯒꯤ ꯊꯃꯣꯏꯗ ꯀꯔꯤ ꯐꯥꯎꯒꯅꯤ? ꯃꯗꯨ ꯑꯣꯏꯔꯔꯣꯏꯗꯧꯕ ꯋꯥꯅꯤ꯫ ꯑꯁꯨꯛ ꯀꯨꯏꯔꯕꯁꯦ ꯑꯩꯒꯤ ꯃꯥꯡꯗ ꯅꯣꯡꯃꯇ ꯂꯦꯞꯂꯗ꯭ꯔꯕ ꯃꯥꯅ ꯑꯩꯒꯤ ꯃꯥꯡꯗ ꯂꯦꯞꯄ, ꯃꯗꯨꯗꯤ ꯃꯪꯒꯨꯝꯕꯅꯤ꯫ ꯑꯁꯤꯕ ꯊꯋꯥꯏꯗ ꯑꯍꯤꯡꯕ ꯊꯋꯥꯏ ꯆꯪꯂꯛꯄꯒ ꯆꯞ ꯃꯥꯟꯅꯒꯅꯤ꯫ ꯑꯗꯨ ꯑꯁꯨꯛ ꯀꯨꯏꯔꯕꯁꯦ ꯃꯍꯥꯛꯅ ꯋꯥꯍꯩ ꯑꯃꯠꯇ ꯍꯥꯏꯔꯛꯇꯕ, ꯃꯁꯤ ꯄꯨꯝꯅꯃꯛꯁꯤꯕꯨ ꯃꯍꯥꯛꯅ ꯍꯥꯏꯔꯛꯂꯔꯣꯏ ꯌꯥꯎꯅ ꯍꯥꯏꯔꯛꯇ꯭ꯔꯕ꯭ꯔꯥ? ꯅꯠꯇ꯭ꯔꯒ ꯅꯍꯥꯛꯀꯤ ꯄꯨꯟꯁꯤꯗꯒꯤ ꯂꯥꯞꯊꯣꯛꯀꯦ ꯌꯥꯎꯅ ꯂꯥꯞꯊꯣꯛꯈ꯭ꯔꯕ꯭ꯔꯥ? ꯃꯁꯤꯒꯤ ꯑꯁꯦꯡꯕꯗꯤ ꯈꯪꯂꯕ꯭ꯔꯥ? ꯍꯥꯏꯕꯗꯤ, ꯃꯁꯦ ꯃꯥꯅ ꯇꯧꯒꯦ ꯌꯥꯎꯅ ꯇꯧꯕ ꯑꯣꯏꯔꯤꯗ꯭ꯔꯥ? ꯅꯠꯇ꯭ꯔꯒ ꯃꯍꯥꯛꯄꯨ ꯅꯝꯗꯨꯅ ꯏꯃꯨꯡ ꯃꯅꯨꯡꯅ ꯄꯥꯎ ꯐꯥꯎꯍꯟꯗꯕ, ꯅꯠꯇ꯭ꯔꯒ ꯑꯊꯤꯡꯕ ꯄꯤꯕꯗꯒꯤ? ꯁꯣꯅꯥꯂꯤ, ꯋꯥꯐꯝ ꯑꯁꯤ ꯇꯣꯛꯂꯁꯤꯕ꯫ ꯃꯗꯨ ꯐꯅꯌꯥꯝꯃꯛ ꯑꯣꯏꯗꯨꯅꯁꯨ, ꯑꯁꯨꯛ ꯁꯥꯡꯂꯕ ꯃꯇꯝ ꯑꯁꯤꯗ ꯃꯥꯒꯤ ꯃꯥꯏꯀꯩꯗꯒꯤ ꯀꯔꯤꯒꯨꯝꯕ ꯑꯃꯇꯪ ꯑꯩꯉꯣꯟꯗ ꯍꯥꯏꯔꯛꯇꯕ, ꯃꯗꯨꯕꯨ ꯍꯧꯅꯕ꯭ꯔꯥꯅꯦ? ꯑꯗꯨꯕꯨ ꯃꯥꯅ ꯍꯥꯏꯒꯦꯅ ꯍꯣꯠꯅꯔꯝꯕ, ꯑꯗꯨꯒ ꯃꯥꯅ ꯍꯥꯏꯒꯦ ꯈꯜꯂꯛꯄ ꯃꯤꯀꯨꯞꯇ ꯅꯍꯥꯛꯅ ꯃꯤꯃꯥꯟꯅꯗꯅ ꯂꯩꯔꯝꯕꯗꯒꯤ ꯍꯥꯏꯕ ꯉꯝꯈꯤꯗꯕ, ꯅꯠꯇ꯭ꯔꯒ ꯃꯍꯥꯛꯅ ꯍꯥꯏꯔꯛꯈꯤꯕ ꯃꯤꯀꯨꯞ ꯑꯗꯨꯗ ꯅꯍꯥꯛꯅ ꯈꯪꯍꯧꯗꯕ, ꯅꯈꯣꯏ ꯑꯅꯤꯒꯤ ꯃꯔꯛꯇ ꯀꯔꯤꯒꯨꯝꯕ ꯄꯥꯎ ꯐꯥꯎꯅꯗꯕ ꯑꯃꯈꯛꯅ ꯁꯨꯝ ꯇꯥꯝꯈꯤꯕꯗꯨꯗꯒꯤ ꯂꯥꯞꯅꯈꯤꯕ, ꯑꯁꯨꯝ ꯑꯁꯨꯝ ꯂꯥꯞꯅꯈꯤꯕꯁꯤꯅ ꯃꯔꯝ ꯑꯣꯏꯗꯨꯅ ꯅꯣꯡꯃ ꯅꯣꯡꯃꯒꯤ ꯃꯤꯀꯨꯞ ꯑꯃꯗꯒꯤ ꯑꯃꯗ, ꯃꯗꯨ ꯄꯨꯝꯅꯃꯛ ꯑꯣꯏꯗꯨꯅꯁꯨ ꯁꯣꯅꯥꯂꯤ, ꯑꯩꯒꯤ ꯊꯃꯣꯏꯗ ꯃꯥꯒꯤ ꯅꯨꯡꯁꯤꯕꯒꯤ ꯍꯨꯜꯗꯤ ꯀꯩꯗꯧꯅꯨꯡꯗ ꯃꯥꯡꯗ꯭ꯔꯤ꯫ ꯑꯩꯒꯤ ꯅꯨꯡꯁꯤꯕꯒꯤ ꯏꯔꯛꯇꯤ ꯉꯁꯤ ꯐꯥꯎꯕ ꯀꯪꯗ꯭ꯔꯤ꯫ ꯅꯨꯡꯁꯤꯕꯒꯤ ꯏꯆꯦꯜꯅ ꯂꯦꯞꯇꯅ ꯆꯦꯟꯊꯔꯤꯌꯦ ꯊꯃꯣꯏꯅꯨꯡꯗꯒꯤ꯫ ꯄꯥꯊꯣꯛꯅ ꯑꯗꯨꯃꯛ ꯆꯠꯂꯤ꯫ ꯃꯁꯤ ꯄꯨꯝꯅꯃꯛ ꯃꯍꯥꯛꯄꯨ ꯅꯨꯡꯁꯤꯕꯒꯤꯅꯤ꯫ ꯑꯗꯨꯕꯨ ꯑꯩꯅ ꯅꯨꯡꯁꯤꯖꯔꯤꯕ ꯄꯨꯝꯅꯃꯛꯁꯤ ꯃꯥꯅ ꯀꯔꯤꯒꯤ ꯈꯪꯗꯦ? ꯃꯤꯅꯗꯤ ꯇꯥꯔꯒ ꯉꯛꯀꯅꯤ꯫ ꯃꯤꯅꯗꯤ ꯎꯔꯒ ꯑꯃꯨꯛ ꯍꯦꯟꯅꯁꯨ ꯉꯛꯀꯅꯤ꯫ ꯅꯨꯡꯁꯤꯕꯒꯤꯗꯃꯛꯄꯨ ꯑꯁꯨꯝꯅ ꯑꯩꯅ ꯃꯤꯃꯥꯟꯅꯗꯅ ꯍꯥꯏꯗꯅ ꯏꯀꯥꯏꯕ ꯋꯥꯅꯤ꯫ ꯑꯩꯅ ꯑꯁꯨꯛ ꯌꯥꯝꯅ ꯈꯟꯖꯕ, ꯑꯩꯅ ꯑꯁꯨꯛ ꯌꯥꯝꯅ ꯅꯨꯡꯁꯤꯖꯕ, ꯑꯗꯨꯒ ꯃꯍꯥꯛꯀꯤ ꯃꯐꯝꯗꯗꯤ ꯀꯔꯤꯁꯨ ꯂꯩꯇꯕ꯫ ꯃꯁꯤꯗꯤ ꯌꯥꯝꯅ ꯏꯀꯥꯏꯅꯤꯡꯉꯥꯏꯅꯤ꯫ ꯃꯃꯥ, ꯍꯩ, ꯃꯃꯥ, ꯇꯥꯕ꯭ꯔꯥ? ꯀꯩꯗꯧꯔꯒꯦ ꯃꯣꯏ ꯄꯥꯕꯨꯡ? ꯀꯩꯗꯧꯔꯒꯦ? ꯅꯆꯥꯅꯨꯄꯤꯗꯣ ꯀꯥꯗ ꯂꯩꯍꯧꯗꯤꯌꯦ꯫ ꯑꯗꯨꯅꯤꯅꯦ ꯑꯩꯅ ꯍꯥꯏꯔꯤꯕꯁꯦ꯫ ꯊꯣꯡꯒꯥꯜꯗ ꯍꯧꯖꯤꯛ ꯈꯛꯇ ꯑꯩꯅ ꯒꯥꯔꯤꯗ ꯊꯩꯅꯔꯝꯕꯗ ꯃꯃꯥꯏ ꯈꯨꯝꯖꯤꯟꯗꯨꯅ ꯅꯨꯄꯤ ꯑꯃ ꯆꯠꯍꯧꯕꯗꯨ ꯑꯩꯈꯣꯏꯒꯤ ꯑꯊꯣꯏꯕꯤ ꯃꯥꯜꯂꯤ꯫ ꯃꯥꯅ ꯀꯗꯥꯏꯗꯅꯣ ꯆꯠꯂꯤꯕꯗꯣ? ꯑꯩꯅ ꯅꯉꯣꯟꯗ ꯃꯉꯣꯟꯕꯨ ꯁꯦꯟꯅꯧ ꯍꯥꯏꯕ ꯅꯠꯇ꯭ꯔꯣ? ꯕꯨꯕꯣꯟꯒꯤ ꯃꯄꯥ ꯃꯆꯥꯅ ꯃꯔꯣꯜ ꯑꯃ ꯀꯤꯔꯤ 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 ꯃꯁꯤꯗ ꯋꯥ ꯉꯥꯡꯅꯕ ꯌꯥꯗ꯭ꯔꯤꯕ꯫ ꯃꯈꯣꯏꯒꯤ ꯃꯄꯥ ꯃꯆꯥꯒꯤ ꯃꯑꯣꯡ ꯃꯇꯧꯗꯨꯒ ꯑꯃꯨꯛ ꯑꯃꯔꯣꯝꯗ ꯅꯆꯥꯅꯨꯄꯤꯅ ꯆꯠꯂꯤꯕꯗꯨ ꯀꯗꯥꯏꯗꯅꯣ? ꯑꯉꯥꯎ ꯑꯐꯩꯗꯨꯒꯤ ꯌꯨꯝꯗ ꯆꯠꯇꯅ ꯃꯥꯕꯨ ꯎꯅꯔꯨꯒꯗꯣꯔꯤꯕ꯭ꯔꯥ? ꯌꯥꯝꯅ ꯊꯨꯅ, ꯌꯥꯝꯅ ꯊꯨꯅ ꯊꯣꯛ꯫ ꯑꯗꯨꯒꯅꯦ, ꯅꯆꯥꯅꯨꯄꯥꯗꯣ ꯌꯨꯝ ꯑꯁꯤ ꯁꯪꯉꯝꯃꯣꯏ꯫ ꯑꯩꯈꯣꯏ ꯑꯅꯤ ꯆꯠꯂꯒ ꯑꯊꯣꯏꯕꯒꯤ ꯌꯨꯝꯗ ꯆꯠꯂꯤ ꯆꯠꯇꯦ ꯍꯥꯏꯕꯗꯨ ꯗꯥꯏꯔꯦꯛ ꯆꯠꯂꯒ ꯌꯦꯡꯕ ꯇꯥꯔꯦꯗꯅ꯫ ꯑꯩꯅ ꯆꯤꯡꯅꯔꯕꯅꯤ꯫ ꯑꯗꯨꯕꯨ ꯂꯝꯕꯤꯗ ꯑꯃꯨꯛ ꯕꯨꯕꯣꯟ ꯃꯄꯥ ꯃꯆꯥꯒꯤ ꯐꯣꯟ ꯂꯥꯛꯇꯨꯅ ꯋꯥꯔꯤ ꯁꯥꯟꯅꯔꯤꯉꯩꯗ ꯑꯩꯅꯤ ꯃꯇꯝ ꯑꯁꯤ ꯈꯔ ꯊꯦꯡꯊꯈ꯭ꯔꯕꯅꯤ꯫ ꯐꯠꯇ ꯅꯨꯡꯗ ꯊꯣꯛꯇꯅ ꯃꯤꯒꯤ ꯃꯌꯨꯝ ꯑꯗꯨꯗ ꯆꯦꯟꯁꯤꯟꯗꯅ ꯅꯆꯥꯅꯨꯄꯤꯅ ꯑꯩꯒꯤ ꯏꯖꯠꯁꯤꯃꯨꯛ ꯌꯣꯟꯕ ꯇꯥꯔꯕꯗꯤ ꯕꯨꯕꯣꯟ ꯃꯄꯥ ꯃꯆꯥꯅ ꯑꯃꯨꯛ ꯀꯔꯤ ꯇꯧꯔꯛꯀꯅꯤ? ꯑꯩꯗꯤ ꯃꯄꯨꯡ ꯐꯥꯅ ꯃꯥꯒꯤ ꯃꯍꯩ ꯃꯁꯤꯡꯁꯤ ꯇꯝꯕ ꯂꯣꯏꯗ꯭ꯔꯤ ꯐꯥꯎꯕ ꯊꯣꯛꯂꯔꯣꯏ ꯍꯥꯏꯅ ꯈꯟꯕꯅꯤ꯫ ꯃꯥꯒꯤ ꯆꯀ꯭ꯔꯤꯗꯒꯤ ꯌꯨꯝ ꯐꯥꯎꯕꯗꯪ ꯊꯣꯛꯂꯨꯁꯦ ꯍꯥꯏꯗꯨꯅ ꯊꯣꯛꯂꯛꯄꯁꯤꯕꯨ ꯑꯩꯒꯤ ꯀꯣꯛ ꯁꯥꯟꯅꯕ ꯑꯣꯏꯒꯗꯧꯔꯤ ꯃꯥꯜꯂꯦ꯫ ꯂꯥꯎꯅꯦ ꯃꯃꯥ, ꯁꯠ ꯁꯠ ꯂꯥꯎꯅꯦ꯫ ꯑꯃꯨꯛꯇ ꯆꯠꯂꯒ ꯌꯦꯡꯉꯨꯁꯤ ꯂꯥꯎꯅꯦ꯫ ꯍꯣꯏ, ꯃꯣꯏ ꯄꯥꯕꯨꯡ꯫ ꯑꯩ, ꯈꯔ ꯊꯣꯔꯛꯑꯣ, ꯈꯔ ꯊꯣꯔꯛꯑꯣ꯫ ꯏꯕꯨꯡꯉꯣ, ꯏꯕꯨꯡꯉꯣ, ꯅꯪ ꯄꯥꯕꯨꯡꯒꯅꯦ ꯊꯕꯛ ꯃꯁꯤ ꯆꯠꯂꯨꯒꯦ ꯂꯩꯔꯝꯃꯨꯀꯣ꯫ ꯅꯆꯦꯗꯣ ꯂꯥꯛꯑꯗꯤꯅꯦ ꯐꯥꯖꯤꯜꯂꯒ ꯊꯝꯃꯝꯃꯨ꯫ ꯀꯗꯥꯏꯗꯅꯣ? ꯑꯩ, ꯑꯩꯈꯣꯏ ꯆꯠꯂꯨꯈꯤꯒꯦ, ꯑꯩꯈꯣꯏ ꯆꯠꯂꯨꯈꯤꯒꯦꯀꯣ꯫ ꯀꯌꯥꯗ ꯉꯝꯃꯤꯕꯅꯣ ꯅꯆꯥꯅꯨꯄꯤꯁꯦ? ꯌꯨꯝꯗ ꯊꯣꯛꯂꯛꯄꯗ ꯉꯥꯏꯔꯤ, ꯑꯗꯨꯒ ꯌꯨꯝꯁꯤ ꯊꯥꯗꯣꯛꯑꯒ ꯑꯉꯥꯎ ꯑꯐꯩꯗꯨꯒꯤ ꯌꯨꯝꯗ ꯆꯠꯄ ꯅꯠꯇꯅ ꯀꯗꯥꯏꯗ ꯆꯠꯄ ꯑꯣꯏꯒꯅꯤ? ꯃꯍꯥꯕꯨ ꯑꯩꯅ ꯑꯁꯤꯒꯨꯝꯕꯁꯦ ꯇꯧꯗꯅꯕ ꯊꯑꯣꯏꯅ ꯑꯩꯅ ꯃꯄꯥꯟꯗ ꯊꯝꯂꯤꯕꯅꯤ꯫ ꯂꯩꯀꯣꯜ ꯑꯁꯤꯗ ꯐꯝꯂꯤꯕꯁꯤꯕꯨ ꯃꯍꯥꯛ ꯑꯇꯣꯞꯄ ꯅꯨꯄꯤ ꯑꯃꯒ꯫ ꯅꯨꯄꯤ ꯑꯁꯤꯅ ꯀꯅꯥ? ꯑꯗꯨꯒ ꯃꯈꯣꯏ ꯑꯅꯤꯅ ꯁꯥꯟꯅꯔꯤꯕ ꯋꯥꯔꯤꯁꯤꯅ ꯀꯔꯤ? ꯑꯩꯕꯨ ꯑꯩꯒꯤ ꯃꯤꯠ ꯑꯁꯤꯗ ꯎꯔꯤꯕ꯭ꯔꯥ ꯁꯤꯕꯨ? ꯃꯪꯂ ꯇꯥꯏꯕꯪꯂ? ꯑꯗꯨꯒ ꯑꯩꯅ ꯉꯁꯤ ꯐꯥꯎꯕ ꯃꯥꯒꯤꯗꯃꯛ ꯂꯦꯞꯂꯤꯕ ꯃꯁꯤ ꯄꯨꯝꯅꯃꯛꯁꯤꯕꯨ ꯑꯩꯅ ꯑꯔꯥꯟꯕ ꯑꯣꯏꯒꯗꯧꯔꯕ꯭ꯔꯥ? ꯄꯨꯝꯅꯃꯛ ꯑꯁꯤꯕꯨ ꯑꯩꯕꯨ꯫ ꯑꯊꯣꯏꯕ, ꯅꯪꯅ ꯂꯥꯟꯗꯕꯅꯤꯅ ꯅꯪꯒꯤ ꯄꯥꯟꯗꯝ, ꯅꯪꯒꯤ ꯄꯟꯊꯨꯡꯗꯤ ꯁꯣꯏꯗꯅ ꯌꯧꯐꯝ ꯊꯣꯛꯏꯗ꯫ ꯀꯅꯥꯅꯁꯨ ꯅꯪꯒꯤ ꯑꯅꯤꯡꯕ ꯑꯄꯥꯝꯕꯗ ꯀꯅꯥꯅ ꯌꯦꯠꯄ ꯉꯝꯒꯗꯕ ꯃꯥꯟꯗꯦ꯫ ꯍꯧꯖꯤꯛꯇꯤ ꯄꯨꯝꯅꯃꯛ ꯅꯪꯒꯤ ꯍꯥꯏꯕꯗꯨ ꯑꯣꯏꯔꯕꯅꯤ꯫ ꯄꯨꯝꯅꯃꯛꯁꯤ ꯌꯦꯡꯉꯨ, ꯂꯣꯏꯅꯃꯛ ꯅꯪꯒꯤ ꯃꯥꯡꯗ ꯇꯥꯔꯛꯂꯕꯁꯤꯗꯤ꯫ ꯀꯔꯤ ꯍꯥꯏꯕ? ꯄꯨꯝꯅꯃꯛ ꯅꯪꯒꯤ ꯑꯣꯏꯔꯦ, ꯅꯪꯒꯤ ꯃꯥꯡꯗ ꯇꯥꯔꯦ ꯍꯥꯏꯕ? ꯑꯗꯨꯗꯤ ꯑꯩꯕꯨꯗꯤ ꯂꯝꯂꯥꯟꯕꯤ, ꯑꯗꯨꯒ ꯃꯈꯣꯏ ꯑꯅꯤꯒꯤ ꯄꯨꯟꯁꯤꯗ ꯑꯩꯅ ꯑꯌꯦꯠꯄ꯫ ꯑꯩꯕꯨ ꯃꯐꯝ ꯑꯁꯤꯗ ꯑꯩꯕꯨ ꯀꯌꯥꯝ ꯀꯨꯏꯅ ꯂꯩꯈꯤꯒꯅꯤ? ꯃꯥꯅꯦ, ꯑꯩꯗꯤ ꯂꯝꯂꯥꯟꯕꯤꯅꯤ꯫ ꯃꯁꯤꯒꯤꯗꯃꯛ ꯑꯣꯏꯔꯦ ꯑꯩꯅ ꯑꯁꯨꯛ ꯁꯥꯡꯂꯕ ꯃꯇꯝꯁꯦ ꯃꯥꯒꯤꯗꯃꯛ ꯂꯦꯞꯇꯨꯅ ꯂꯥꯛꯄ꯫ ꯑꯗꯨꯒ ꯉꯁꯤ ꯑꯩꯒꯤ ꯏꯃꯥꯡꯃꯛꯇꯗ꯫ ꯑꯊꯣꯏꯕ, ꯍꯧꯖꯤꯛꯇꯤ ꯅꯪꯒꯤ ꯅꯤꯡꯕ ꯄꯨꯝꯅꯃꯛ ꯂꯣꯏꯅ ꯊꯨꯡꯂꯒꯗꯕꯅꯤ꯫ ꯌꯥꯝꯅ ꯈꯟꯖꯤꯜꯂꯨꯔꯒꯅꯨ꯫ ꯂꯥꯟꯗ꯭ꯔꯒ ꯂꯣꯏꯔꯦ꯫ ꯀꯔꯤꯅꯣ? ꯍꯩ, ꯍꯩ, ꯀꯔꯤꯅꯣ ꯇꯧꯔꯤꯁꯦ? ꯀꯔꯤꯅꯣ ꯅꯪꯅ ꯁꯤꯗ ꯇꯧꯔꯤꯁꯤꯕꯣ? ꯅꯪꯕꯨ ꯈꯣꯡꯒꯨꯜ ꯂꯤꯔꯛꯄꯗ ꯃꯤꯒꯤ ꯃꯌꯨꯝꯁꯤ ꯌꯧꯔꯛꯂꯕꯅꯤꯅꯦ꯫ ꯃꯐꯝ ꯑꯁꯤꯗ ꯅꯪ ꯂꯩꯔꯝꯒꯅꯤ ꯈꯟꯕꯗꯒꯤ ꯑꯩꯈꯣꯏ ꯂꯥꯛꯂꯤꯕꯅꯤꯅꯦ꯫ ꯃꯤꯅ ꯃꯁꯤꯗꯩꯗ ꯐꯝꯗꯨꯅ ꯋꯥꯔꯤ ꯁꯥꯟꯅ ꯂꯩꯔꯒ ꯅꯪꯅ꯫ ꯀꯔꯤꯅꯣ? ꯀꯔꯤꯅꯣ, ꯁꯣꯅꯥꯂꯤ? ꯈꯪꯗꯦ꯫ ꯅꯥꯀꯟꯁꯤꯗ ꯅꯨꯄꯤ ꯑꯃꯁꯨ ꯂꯦꯞꯇꯨꯅ ꯂꯩꯔꯝꯃꯤ꯫ ꯀꯅꯥ? ꯅꯨꯄꯤꯗꯤ ꯀꯅꯥ? ꯀꯗꯥꯏ? ꯑꯊꯣꯏꯕꯤ! ꯑꯊꯣꯏꯕꯤꯅꯤ! ꯑꯊꯣꯏꯕꯤ! ꯅꯪ ꯉꯁꯥꯏꯗꯒꯤ ꯑꯩ ꯌꯥꯝꯅ ꯅꯉꯣꯟꯗ ꯌꯦꯠꯈ꯭ꯔ ꯃꯥꯜꯂꯦ꯫ ꯍꯩ, ꯆꯠꯂꯣ! ꯌꯥꯝ ꯊꯨꯅ ꯆꯠꯂꯣ! ꯌꯥꯝ ꯊꯨꯅ ꯆꯠꯂꯨꯅꯦ! ꯑꯩꯒꯤ ꯃꯥꯡꯃꯛꯇꯗ! ꯑꯩ, ꯆꯠꯂꯣ! ꯌꯥꯝ ꯊꯨꯅ ꯃꯥꯡ ꯊꯥꯔꯒ ꯆꯠꯂꯣ! ꯃꯤꯅ ꯍꯩꯀꯣꯜ ꯂꯩꯀꯣꯜꯁꯤꯗ ꯐꯝꯗꯨꯅ ꯋꯥꯔꯤ ꯁꯥꯟꯅꯗꯨꯅ ꯂꯩꯕꯕꯨ ꯅꯪꯅ ꯃꯤꯉꯣꯟꯗ ꯑꯌꯦꯠꯄ ꯑꯣꯏꯔꯤꯕ꯭ꯔꯣ? ꯍꯥ? ꯃꯁꯤꯒꯤ ꯅꯨꯃꯤꯠ ꯑꯁꯤꯒꯤꯗꯃꯛꯇꯔꯣ? ꯅꯪꯅ ꯃꯁꯤꯗ ꯍꯨꯔꯥꯜ ꯍꯨꯅꯥꯗ ꯌꯨꯝꯗꯒꯤ ꯆꯦꯟꯈ꯭ꯔꯒ ꯃꯐꯝ ꯑꯁꯤꯗ ꯃꯤꯅ ꯁꯥꯟꯅꯕ ꯋꯥ, ꯃꯤꯅ ꯉꯥꯡꯅꯕ ꯋꯥꯗꯨ ꯇꯨꯃꯤꯟꯅ ꯇꯥꯒꯦ ꯍꯥꯏꯗꯨꯅ? ꯆꯠꯂꯣ, ꯃꯥꯡ ꯊꯥꯗꯨꯅ ꯆꯠꯂꯣ꯫ ꯆꯠꯂꯣ꯫ ꯍꯦ, ꯃꯃꯥ ꯃꯈꯨꯠ ꯄꯥꯏꯔꯒ ꯆꯤꯡꯉꯨꯅꯦ ꯅꯆꯥꯅꯨꯄꯤꯁꯦ꯫ ꯆꯠꯂꯨꯅꯦ꯫ ꯂꯥꯛꯑꯣ, ꯑꯊꯣꯏꯕꯤ, ꯆꯠꯁꯤ ꯂꯥꯛꯑꯣ꯫ ꯂꯥꯛꯑꯣ꯫ ꯏꯃꯥ, ꯌꯥꯅꯤꯌꯦ꯫ ꯆꯠꯁꯤ, ꯏꯃꯥ꯫ ꯑꯩ ꯋꯥꯍꯩ ꯑꯃꯈꯛꯇꯪ꯫ ꯀꯔꯤ ꯋꯥꯍꯩꯅꯣ? ꯍꯥ? ꯀꯔꯤ ꯋꯥꯍꯩꯅꯣ? ꯅꯃꯤꯠꯅ ꯎꯔꯕꯁꯤꯃꯛꯇꯗ ꯀꯔꯤ ꯋꯥꯍꯩꯅꯣ ꯍꯥꯏꯕꯅꯦ? ꯂꯥꯛꯑꯣꯅꯦ ꯅꯪꯕꯣ꯫ ꯂꯥꯛꯑꯣꯅꯦ ꯅꯪꯕꯣ꯫ ꯆꯠꯂꯣ꯫ ꯑꯩ ꯆꯠꯁꯤ, ꯆꯠꯂꯣ꯫ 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 ꯄꯥꯕꯨꯡ, ꯏꯃꯥ, ꯌꯥꯔꯦ ꯏꯕꯨꯡꯉꯣ꯫ ꯇꯨꯃꯤꯟ ꯂꯩꯌꯨ ꯀꯣ꯫ ꯅꯪꯒꯤ ꯉꯥꯎꯐꯝ ꯊꯣꯛꯄꯗꯣ ꯑꯗꯨꯝ ꯉꯥꯎꯔꯒ ꯂꯩꯌꯨ꯫ ꯃꯁꯤꯗꯩꯗꯅꯦ, ꯐꯤꯂꯝꯗꯧꯅ, ꯂꯤꯂꯥꯗꯧꯅ, ꯗ꯭ꯔꯃꯥꯗꯧꯅ ꯅꯪꯅ ꯁꯥꯟꯅꯔꯤꯕ ꯔꯣꯜꯁꯤꯅ ꯀꯔꯤꯅꯣꯅꯦ? ꯍꯥ? ꯀꯔꯤ ꯔꯣꯜꯅꯣ? ꯉꯔꯥꯡ ꯈꯛꯇ ꯌꯨꯝ ꯑꯁꯤꯗ ꯊꯨꯡꯒꯗ ꯉꯥꯏꯔꯤ꯫ ꯑꯗꯨꯕꯨ ꯍꯦꯛ ꯅꯣꯡꯉꯥꯟꯕꯒ ꯃꯐꯝ ꯑꯁꯤꯗ ꯏꯆꯥꯅꯨꯄꯤꯕꯨ ꯁꯨꯔꯨ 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 ꯅꯩꯔꯒ ꯃꯐꯝ ꯑꯁꯤꯗ ꯀꯧꯔꯤꯕ ꯑꯣꯏꯔꯤꯅꯤ꯫ ꯑꯗꯨꯒ ꯏꯆꯥꯅꯨꯄꯤ ꯀꯧꯔꯒ ꯅꯪꯅ ꯁꯥꯟꯅꯔꯤꯕ ꯂꯤꯂꯥꯗꯨꯅ ꯁꯛꯈꯪꯗꯕ ꯂꯝꯂꯥꯟꯕꯤ ꯑꯃꯒ ꯑꯃꯨꯛ꯫ ꯍꯩ, ꯅꯪꯅ ꯊꯥꯡꯒꯗꯕ ꯈꯣꯡꯊꯥꯡꯗꯣ ꯑꯗꯨꯃꯛ ꯊꯥꯡꯀꯣ꯫ ꯅꯨꯄꯤ ꯑꯃꯒ ꯂꯨꯍꯣꯡꯒꯦꯔꯥ, ꯅꯨꯡꯁꯤꯅꯒꯦꯔꯥ, ꯑꯗꯨꯕꯨ ꯏꯆꯥꯅꯨꯄꯤꯗ ꯅꯪꯅ ꯑꯃꯨꯛ ꯌꯦꯠꯅꯕꯒꯤ ꯊꯕꯛꯁꯤꯗꯤ ꯇꯧꯔꯛꯀꯅꯨ꯫ ꯅꯪꯒꯤ ꯅꯁꯛ ꯑꯗꯨ ꯌꯦꯡꯅꯤꯡꯗꯕꯗꯒꯤꯅꯦ, ꯏꯆꯥꯅꯨꯄꯤꯁꯨ ꯄꯨꯔꯒ ꯃꯄꯥꯟꯗ ꯏꯆꯥꯅꯨꯄꯥꯒ ꯂꯣꯏꯅ ꯂꯣꯠꯇꯨꯅ ꯊꯝꯃꯒ ꯃꯍꯩ ꯃꯁꯤꯡ ꯃꯄꯨꯡ ꯐꯥꯅ ꯑꯃꯨꯛꯇꯪ ꯃꯤ ꯑꯣꯏꯅꯅꯕ ꯍꯥꯏꯗꯨꯅ ꯅꯝꯗꯨꯅ ꯄꯨꯔꯒ ꯍꯣꯠꯅꯕꯅꯤ꯫ ꯑꯗꯨꯕꯨ ꯃꯐꯝ ꯑꯁꯤꯗ ꯂꯥꯛꯄꯗ ꯉꯥꯎꯕ ꯐꯥꯔꯦ꯫ ꯍꯥꯟꯅꯒꯤ ꯄꯨꯟꯁꯤꯗ ꯍꯜꯂꯛꯂꯦꯅ ꯍꯦꯛꯇ ꯃꯇꯥꯏ꯫ ꯑꯗꯨꯒ ꯃꯐꯝ ꯑꯁꯤꯗꯅ ꯏꯆꯥꯅꯨꯄꯤꯕꯨ ꯀꯔꯝꯕ ꯀꯥꯟꯗ ꯄꯥꯎ ꯐꯥꯎꯗꯨꯅ ꯅꯪꯅ ꯀꯔꯤꯒꯤꯗꯃꯛ ꯃꯐꯝ ꯑꯁꯤꯗ ꯀꯧꯔꯤꯕ? ꯑꯉꯛꯄꯅꯤ꯫ ꯆꯠꯂꯣ, ꯃꯃꯥ, ꯆꯠꯂꯣ, ꯌꯥꯝ ꯊꯨꯅ ꯆꯠꯂꯣ꯫ ꯅꯆꯥꯗꯣ ꯒꯥꯔꯤꯗ ꯍꯥꯞꯆꯜꯂꯣ꯫ ꯌꯨꯝ ꯌꯧꯈꯤꯁꯅꯨ, ꯈꯪꯒꯅꯤꯗꯅ꯫ ꯄꯥꯕꯨꯡ, ꯄꯥꯕꯨꯡ, ꯑꯃꯨꯛꯇ ꯉꯥꯏꯕꯤꯌꯨ, ꯄꯥꯕꯨꯡ, ꯄꯥꯕꯨꯡ꯫ ꯑꯩ, ꯌꯥꯔꯦ, ꯌꯥꯔꯦ, ꯋꯥ ꯉꯥꯡꯀꯅꯨꯀꯣ꯫ ꯆꯠꯂꯣ, ꯃꯃꯥ, ꯆꯠꯂꯣ, ꯈꯔ ꯊꯨꯅ ꯆꯠꯂꯣ꯫ ꯀꯔꯤꯅꯣ, ꯑꯊꯣꯏꯕ? ꯅꯨꯄꯤ ꯑꯁꯤꯕꯨ ꯑꯊꯣꯏꯕꯤ? ꯃꯥꯅꯦ, ꯑꯊꯣꯏꯕꯤꯅꯤ꯫ ꯃꯍꯥꯛ ꯃꯐꯝ ꯑꯁꯤꯗ ꯂꯦꯞꯇꯨꯅ ꯂꯩꯔꯝꯕ, ꯅꯪꯒ ꯑꯩꯒ ꯁꯥꯟꯅꯕ ꯋꯥꯔꯤ ꯃꯍꯥꯛ ꯂꯣꯏꯅ ꯇꯥꯗꯨꯅ ꯂꯩꯔꯝꯃꯤ꯫ ꯑꯗꯨꯒ ꯃꯍꯥꯛꯅ ꯋꯥꯍꯩ ꯑꯃꯠꯇ ꯍꯥꯏꯔꯝꯗ꯭ꯔꯤꯕꯅ ꯀꯔꯤꯒꯤ? ꯃꯍꯥꯛꯀꯤ ꯃꯃꯥ ꯃꯄꯥꯅ ꯃꯥꯕꯨ ꯑꯃꯨꯛ ꯇꯥꯟꯅꯔꯛꯂꯤꯕꯅ ꯀꯔꯤ? ꯑꯊꯣꯏꯕ, ꯑꯩ ꯂꯣꯏꯅ ꯈꯪꯂꯦ꯫ ꯂꯥꯛꯂꯤꯕꯁꯤ ꯃꯈꯣꯏꯒꯤ ꯃꯃꯥ ꯃꯄꯥ, ꯑꯗꯨꯒ ꯃꯈꯣꯏꯒꯤ ꯄꯥꯕꯨꯡꯅ ꯍꯥꯏꯔꯝꯂꯤꯕ ꯋꯥꯐꯝꯁꯤꯅꯗꯤ ꯊꯧꯗꯣꯛꯁꯤꯡ ꯑꯗꯨ ꯊꯣꯛꯈ꯭ꯔ ꯃꯇꯨꯡꯗ ꯃꯈꯣꯏ ꯃꯄꯥꯟꯗ ꯂꯩꯔꯨꯕ, ꯑꯗꯨꯒ ꯈꯪꯍꯧꯗꯅ ꯃꯈꯣꯏ ꯌꯨꯝ ꯑꯁꯤꯗ ꯊꯣꯛꯂꯛꯄ, ꯑꯗꯨꯒ ꯑꯃꯨꯛ ꯌꯨꯝꯗꯒꯤ ꯑꯊꯣꯏꯕꯤꯅ ꯆꯦꯜꯂꯛꯂꯒ ꯅꯍꯥꯛꯀꯤ ꯅꯅꯥꯛꯇ ꯂꯥꯛꯄ꯫ ꯑꯗꯨꯒ ꯃꯈꯣꯏꯒꯤ ꯄꯥꯕꯨꯡꯅ ꯍꯥꯏꯔꯝꯕ ꯋꯥꯍꯩꯗ, ꯑꯊꯣꯏꯕ, ꯑꯗꯨꯗꯤ ꯑꯊꯣꯏꯕꯤꯅ ꯑꯩꯈꯣꯏ ꯑꯅꯤꯕꯨ ꯎꯈ꯭ꯔꯒ ꯑꯔꯥꯟꯕ ꯃꯤꯠꯌꯦꯡ ꯅꯠꯇ꯭ꯔꯒ ꯑꯔꯥꯟꯕ ꯋꯥꯈꯜ꯫ ꯁꯣꯅꯥꯂꯤ, ꯅꯪꯒ ꯑꯩꯒꯗꯤ ꯁꯨꯞꯅꯇꯒꯤ ꯃꯔꯨꯞꯅꯤ꯫ ꯀꯔꯤꯁꯨ ꯑꯔꯥꯟꯕꯗꯤ ꯅꯪꯒ ꯑꯩꯒꯤ ꯃꯔꯛꯇ ꯂꯩꯅꯗꯦ꯫ ꯑꯗꯨꯒ ꯃꯥꯅ ꯂꯥꯛꯄꯗ ꯑꯩꯈꯣꯏꯅ ꯀꯔꯤꯕꯨ ꯇꯧꯈ꯭ꯔꯕꯒꯦ? ꯑꯗꯨꯒ ꯃꯐꯝ ꯑꯁꯤꯗ ꯂꯥꯛꯂꯒ ꯃꯍꯥꯛꯅ ꯀꯔꯤꯃꯠꯇ ꯍꯥꯏꯔꯝꯗ꯭ꯔꯤꯕꯅ ꯀꯔꯤꯒꯤ? ꯑꯩꯕꯨ ꯅꯨꯡꯁꯤꯕꯒꯤꯗꯃꯛ ꯃꯍꯥꯛꯅ ꯍꯧꯖꯤꯛ ꯐꯥꯎꯕ ꯂꯦꯞꯂꯤꯕ꯭ꯔꯥ? ꯅꯠꯇ꯭ꯔꯒꯅ ꯃꯍꯥꯛꯅ ꯀꯔꯤ ꯀꯨꯝꯍꯩ ꯌꯦꯡꯒꯦ ꯍꯥꯏꯗꯨꯅ ꯃꯐꯝ ꯑꯁꯤꯗ ꯂꯥꯛꯂꯝꯂꯤꯕ? ꯑꯊꯣꯏꯕ, ꯃꯥꯅ ꯃꯐꯝ ꯑꯁꯤꯗ ꯂꯥꯛꯏꯗꯣ ꯅꯪꯕꯨ ꯅꯨꯡꯁꯤꯕꯒꯤꯅꯤ꯫ ꯉꯁꯤ ꯉꯁꯤꯃꯛꯁꯨ ꯅꯍꯥꯛꯀꯤ ꯅꯨꯡꯁꯤꯕ ꯃꯍꯥꯛꯀꯤ ꯃꯐꯝꯗ ꯂꯩꯔꯤ ꯍꯥꯏꯕꯗꯨ ꯃꯥꯅ ꯂꯥꯛꯂꯝꯂꯤꯕꯁꯤꯅ ꯇꯥꯛꯂꯕꯅꯤ꯫ ꯃꯥꯕꯨ ꯂꯥꯟꯅ ꯂꯧꯒꯅꯨ꯫ ꯃꯐꯝ ꯑꯁꯤ ꯇꯥꯅ ꯃꯃꯥ ꯃꯄꯥꯒꯤ ꯌꯥꯊꯪ ꯃꯗꯨ ꯍꯤꯛꯇꯣꯛꯅ ꯃꯐꯝ ꯑꯁꯤꯗ ꯂꯥꯛꯑꯝꯃꯤꯁꯦ ꯅꯪꯕꯨ ꯅꯨꯡꯁꯤꯕꯒꯤꯅꯤ꯫ ꯑꯊꯣꯏꯕ, ꯑꯊꯣꯏꯕꯤꯅ ꯉꯁꯤꯁꯨ ꯅꯪꯕꯨ ꯅꯨꯡꯁꯤꯔꯤꯌꯦ꯫ ꯃꯐꯝ ꯑꯁꯤꯗ ꯃꯥꯅ ꯂꯥꯛꯂꯝꯂꯤꯕꯗꯣ ꯑꯗꯨꯅ ꯅꯪꯕꯨ ꯅꯨꯡꯁꯤꯔꯦ ꯍꯥꯏꯕ ꯁꯦꯡꯅ ꯎꯠꯂꯕꯅꯤ꯫ ꯅꯠꯇꯦ, ꯑꯁꯨꯛ ꯀꯨꯏꯕꯗꯤ ꯃꯥꯅ ꯋꯥꯍꯩ ꯑꯃ ꯐꯥꯎꯕ ꯍꯥꯏꯗ꯭ꯔꯒ ꯃꯥꯅ ꯑꯩꯕꯨ ꯅꯨꯡꯁꯤꯕ ꯅꯠꯇꯦ꯫ ꯃꯥꯅ ꯑꯩꯕꯨ ꯈꯣꯡꯒꯣꯏꯅꯕ ꯂꯥꯛꯂꯝꯕꯅꯤ꯫ ꯃꯍꯥꯛꯀꯤ ꯏꯃꯥ, ꯃꯍꯥꯛꯀꯤ ꯄꯥꯕꯨꯡꯅ ꯍꯧꯖꯤꯛ ꯉꯥꯏꯍꯥꯛꯀꯤ ꯃꯃꯥꯡꯗ ꯎꯠꯂꯝꯂꯤꯕ ꯃꯈꯣꯏꯒꯤ ꯑꯦꯇꯤꯇ꯭ꯌꯨꯠ ꯈꯪꯉꯤ ꯄꯨꯝꯅꯃꯛ꯫ ꯑꯗꯨꯕꯨ ꯃꯥꯅ ꯋꯥꯍꯩ ꯑꯃꯠꯇ ꯍꯥꯏꯗꯅ ꯃꯐꯝ ꯑꯁꯤꯗꯒꯤ ꯀꯔꯤꯒꯤꯗꯃꯛ ꯆꯠꯈ꯭ꯔꯤꯕ? ꯑꯊꯣꯏꯕ, ꯅꯪ ꯄꯪꯁꯤꯟꯅꯒꯅꯨ꯫ ꯅꯪ ꯀꯔꯤꯒꯤ ꯈꯪꯗ꯭ꯔꯤꯕꯅꯣ? ꯃꯐꯝ ꯑꯁꯤꯗꯒꯤ ꯃꯃꯥꯅ ꯈꯨꯗꯥꯡ ꯄꯥꯏꯗꯨꯅ ꯆꯤꯡꯈ꯭ꯔꯤꯕꯗꯣ ꯃꯍꯥꯛ ꯌꯥꯅꯤꯡ ꯌꯥꯅꯤꯡꯅ ꯆꯠꯈꯤꯕ ꯅꯠꯇꯦ꯫ ꯃꯌꯦꯛ ꯁꯦꯡꯅ ꯈꯪꯂꯦ, ꯑꯊꯣꯏꯕꯤꯅ ꯑꯊꯣꯏꯕꯕꯨ ꯍꯧꯖꯤꯛ ꯐꯥꯎꯕ ꯅꯨꯡꯁꯤꯔꯤ ꯍꯥꯏꯕ꯫ ꯃꯥꯒꯤ ꯆꯨꯡ ꯐꯤꯔꯥꯟ, ꯃꯁꯛ ꯃꯇꯧ, ꯃꯤ ꯑꯃꯅ ꯃꯤ ꯑꯃꯕꯨ ꯅꯨꯡꯁꯤꯕꯒꯤꯗꯃꯛ ꯋꯥꯈꯜ ꯃꯤꯃꯥꯟꯅꯗꯅ ꯂꯩꯕ ꯉꯝꯍꯜꯂꯤꯕ ꯑꯊꯣꯏꯕꯤꯒꯤ ꯃꯒꯨꯟ ꯑꯅꯤ ꯁꯣꯏꯗꯅ ꯉꯝꯒꯅꯤ꯫ ꯑꯊꯣꯏꯕꯤꯕꯨ ꯎꯔꯨꯕꯗ ꯉꯥꯎꯔꯣꯏꯗꯕ ꯀꯅꯥꯁꯨ ꯂꯩꯔꯣꯏ꯫ ꯑꯆꯨꯝꯕꯅꯤ, ꯑꯊꯣꯏꯕ, ꯍꯧꯖꯤꯛꯇꯤ ꯅꯪ ꯀꯔꯤꯒꯨꯝꯕ ꯑꯃꯠꯇ ꯅꯤꯡꯍꯟꯅꯔꯨꯅꯨ꯫ ꯁꯤꯗꯒꯤꯗꯤ ꯁꯣꯏꯗꯅ ꯑꯊꯣꯏꯕꯤꯅ ꯅꯪꯒꯤꯗꯃꯛ ꯁꯣꯏꯗꯅ ꯆꯤꯡꯖꯥꯎꯒꯨꯝꯅ ꯅꯪꯒꯤ ꯅꯃꯥꯡꯗ ꯂꯦꯞꯂꯔꯅꯤ꯫ ꯉꯥꯏꯍꯥꯛꯀꯤ ꯃꯃꯥꯡꯗ ꯅꯪꯒꯤ ꯃꯐꯝ ꯑꯁꯤꯗ ꯂꯥꯛꯇꯨꯅ ꯅꯪꯒꯤ ꯅꯅꯥꯛꯇ ꯂꯦꯞꯂꯔꯤꯕꯁꯤꯅꯗꯤ ꯑꯊꯣꯏꯕꯤꯅ ꯅꯪꯕꯨ ꯅꯨꯡꯁꯤ ꯍꯥꯏꯕ ꯃꯌꯦꯛ ꯁꯦꯡꯅ ꯇꯥꯛꯂꯕꯅꯤ꯫ ꯅꯠꯇꯦ ꯁꯣꯅꯥꯂꯤ, ꯅꯠꯇꯦ꯫ ꯑꯁꯨꯛ ꯁꯥꯡꯂꯕ ꯃꯇꯝ ꯃꯍꯥꯛꯅ ꯀꯔꯤꯒꯨꯝꯕ ꯑꯃꯠꯇ ꯍꯥꯏꯗ꯭ꯔꯒ ꯃꯥꯅ ꯃꯤꯀꯨꯞ ꯑꯁꯤꯗ ꯃꯥꯅ ꯅꯨꯡꯁꯤꯔꯤ ꯍꯥꯏꯕ ꯎꯠꯄ ꯌꯥꯅꯅꯕꯒꯤꯗꯃꯛ ꯃꯐꯝ ꯑꯁꯤꯗ ꯅꯝꯊꯥꯛ ꯇꯧꯕ ꯂꯥꯛꯄ ꯁꯣꯏꯗꯅ ꯑꯣꯏꯔꯝꯒꯅꯤ꯫ ꯃꯥꯅ ꯅꯨꯡꯁꯤꯕ ꯑꯣꯏꯔꯕꯗꯤ ꯀꯔꯤꯒꯤ ꯑꯩꯕꯨ ꯋꯥꯍꯩ ꯑꯃꯠꯇ ꯍꯥꯏꯗꯅ ꯃꯐꯝ ꯑꯁꯤꯗꯒꯤ ꯆꯠꯈ꯭ꯔꯤꯕ? ꯑꯩꯅ ꯃꯥꯒꯤꯗꯃꯛ, ꯑꯗꯨꯒ ꯃꯥꯅ ꯑꯩꯒꯤꯗꯃꯛ ꯀꯔꯤ? ꯅꯠꯇꯦ, ꯅꯠꯇꯦ, ꯅꯪꯅ ꯀꯔꯤꯁꯨ ꯂꯥꯟꯅ ꯂꯧꯒꯅꯨ꯫ ꯀꯔꯤꯒꯨꯝꯕ ꯃꯥꯅ ꯃꯐꯝ ꯑꯁꯤꯗ ꯅꯪꯒ ꯑꯩꯒ ꯂꯩꯈꯤꯕꯗ ꯃꯥꯅ ꯀꯔꯤꯒꯨꯝꯕ ꯑꯔꯥꯟꯕ ꯋꯥꯈꯜ ꯈꯜꯂꯝꯂꯕꯁꯨ, ꯑꯩꯅ ꯄꯨꯝꯅꯃꯛ ꯁꯦꯡꯗꯣꯛꯀꯅꯤ꯫ ꯑꯩꯅ ꯄꯨꯝꯅꯃꯛ ꯍꯥꯏꯒꯅꯤ꯫ ꯉꯁꯤꯁꯨ ꯑꯊꯣꯏꯕꯅ ꯑꯊꯣꯏꯕꯤꯕꯨ ꯊꯃꯣꯏ ꯁꯦꯡꯅ ꯅꯨꯡꯁꯤ ꯍꯥꯏꯕ ꯑꯩꯅ ꯁꯣꯏꯗꯅ ꯍꯥꯏꯒꯅꯤ꯫ ꯑꯊꯣꯏꯕꯅ ꯑꯊꯣꯏꯕꯤꯕꯨ ꯀꯌꯥꯒꯤ ꯃꯇꯤꯛ ꯅꯨꯡꯁꯤꯖꯩ ꯍꯥꯏꯕ ꯑꯩ ꯁꯣꯏꯗꯅ ꯈꯪꯍꯟꯒꯅꯤ꯫ ꯍꯩ, ꯀꯔꯤꯅꯣꯅꯦ ꯉꯥꯡꯅꯔꯤꯕ ꯋꯥꯁꯤꯕꯣ? ꯉꯁꯥꯏꯗꯒꯤ ꯎꯔꯤꯕꯁꯤꯕꯣ? ꯑꯁ, ꯄꯥꯕꯨꯡ, ꯐꯖꯗ꯭ꯔꯦꯕꯣ ꯁꯤꯗꯤ ꯋꯥꯔꯤꯁꯦ꯫ ꯑꯩꯈꯣꯏ ꯁꯣꯅꯥꯂꯤꯅ ꯇꯧꯔꯤꯁꯦ ꯐ꯭ꯂꯣꯞ ꯆꯠꯂꯅꯤꯗ ꯁꯤꯗꯤ꯫ ꯑꯁ, ꯃꯈꯣꯏ ꯑꯅꯤ ꯂꯩꯀꯣꯜꯁꯤꯗ ꯐꯝꯗꯨꯅ ꯋꯥꯔꯤ ꯁꯥꯟꯅꯕꯁꯤ ꯎꯕꯗ, ꯄꯥꯕꯨꯡ, ꯑꯩꯗꯤ ꯋꯥꯐꯝ ꯑꯁꯤ ꯗꯥꯏꯔꯦꯛ ꯆꯠꯂꯒ ꯄꯥꯕꯨꯡꯒ ꯏꯕꯥꯅꯤ ꯃꯈꯣꯏ ꯃꯃꯥꯍꯣꯏꯗ, ꯃꯣꯏ ꯄꯥꯕꯨꯡꯍꯣꯏꯗ ꯋꯥꯔꯤ ꯁꯥꯟꯅꯔꯒ, ꯀꯔꯤꯅꯣ ꯃꯈꯣꯏ ꯑꯅꯤꯒꯤ ꯃꯔꯤꯒꯤ ꯋꯥꯔꯤ ꯍꯧꯗꯣꯛꯁꯤꯔꯅ ꯈꯜꯂꯒ, ꯈꯪꯍꯧꯗꯅ, ꯑꯁ, ꯅꯨꯄꯤ ꯑꯃ ꯂꯥꯛꯂꯒ ꯃꯐꯝꯁꯤꯗ ꯈꯨꯗꯨꯝ ꯁꯤꯛꯅ ꯃꯄꯤ ꯏꯔꯥ ꯁꯤꯟꯊꯔꯒ ꯂꯩꯔꯤꯉꯩ, ꯑꯃꯨꯛ ꯃꯃꯥ ꯃꯄꯥ ꯂꯥꯛꯑꯒ ꯃꯈꯨꯠ ꯄꯥꯏꯔ ꯁꯣꯔꯣ ꯁꯣꯔꯣ ꯆꯤꯡꯉ ꯑꯃꯨꯛ ꯄꯨꯈ꯭ꯔꯦ꯫ ꯑꯁ, ꯑꯩꯈꯣꯏ ꯁꯣꯅꯥꯂꯤꯁꯦ, ꯄꯥꯕꯨꯡ, ꯌꯥꯗꯧ ꯃꯥꯟꯗ꯭ꯔꯦ ꯄꯥꯕꯨꯡ꯫ ꯁꯤꯗꯤ ꯃꯥ ꯆꯪꯉꯨꯕ ꯌꯥꯗꯧ ꯃꯥꯟꯗ꯭ꯔꯦ ꯄꯥꯕꯨꯡ꯫ ꯑꯗꯨꯅꯤꯅꯦ ꯄꯤꯀꯦ ꯑꯩꯅ ꯈꯜꯂꯤꯕꯁꯦ꯫ ꯑꯩꯒꯤ ꯏꯆꯥꯅꯨꯄꯤꯁꯤ ꯃꯔꯥꯏꯕꯛ ꯊꯤꯈ꯭ꯔꯦꯗ꯫ ꯑꯗꯨꯕꯨ ꯑꯩꯒꯤ ꯏꯆꯥꯅꯨꯄꯤꯒꯤ ꯊꯃꯣꯏꯗꯤ ꯌꯥꯝꯅ ꯆꯥꯎꯕꯅꯤ꯫ ꯀꯠꯊꯣꯛꯄ ꯉꯝꯕꯤꯅꯤꯗꯅ꯫ ꯀꯠꯊꯣꯛꯄ ꯑꯃꯒ ꯂꯣꯏꯅꯅ ꯆꯪꯁꯤꯜꯂꯛꯂꯤꯕ ꯃꯍꯥꯛꯀꯤ ꯈꯣꯡꯊꯥꯡ꯫ ꯑꯩꯒꯤ ꯏꯆꯥꯅꯨꯄꯤꯒꯤ ꯊꯃꯣꯏꯗꯒꯤ ꯃꯤꯂꯨ ꯄꯤꯔꯥꯡꯗꯤ ꯁꯣꯏꯗꯅ ꯁꯤꯟꯊꯔꯅꯤꯁꯦ꯫ ꯍꯥꯏ, ꯍꯥꯏ, ꯍꯥꯏ꯫ ꯁꯣꯅꯥꯂꯤ, ꯅꯪꯕꯨ ꯌꯥꯔꯕ꯭ꯔꯥꯅꯦ? ꯌꯨꯝꯗ ꯍꯟꯕ ꯌꯥꯔꯕ꯭ꯔꯥ? ꯈꯨꯔꯥꯝꯆꯥ, ꯌꯥꯔꯅꯤꯌꯦ, ꯈꯨꯔꯥꯝꯆꯥ꯫ ꯑꯩꯈꯣꯏꯁꯨ ꯉꯥꯏꯍꯥꯛ ꯃꯀꯨꯏꯔꯦ꯫ ꯃꯐꯝ ꯑꯁꯤꯗ ꯅꯪꯕꯨ ꯉꯥꯏꯗꯅ ꯂꯩꯕꯅꯤ꯫ ꯑꯗ ꯅꯈꯣꯏ ꯑꯅꯤ ꯋꯥꯔꯤ ꯁꯥꯟꯅꯕꯗꯨꯗ ꯉꯥꯏꯍꯥꯛ ꯁꯥꯟꯅꯖꯁꯅꯨ ꯍꯥꯏꯗꯅ ꯌꯦꯡꯗꯅ ꯂꯩꯕꯅꯤ꯫ ꯑꯗꯨꯒ ꯅꯨꯄꯤ ꯃꯆꯥ ꯑꯃ ꯂꯥꯛꯂꯒ ꯅꯈꯣꯏꯅ ꯋꯥꯔꯤ ꯁꯥꯟꯅꯔꯤꯕꯗꯨ ꯇꯥꯔꯒ ꯃꯄꯤ ꯁꯤꯟꯊꯕ ꯃꯈꯩ ꯀꯞꯄꯤ꯫ ꯉꯥꯏꯍꯥꯛꯀꯤ ꯃꯇꯨꯡꯗ ꯑꯃꯨꯛ ꯒꯥꯔꯤ ꯑꯃ ꯁꯠ ꯊꯧꯖꯤꯜꯂꯛꯂꯒ ꯃꯄꯥꯒ ꯃꯃꯥꯒ ꯑꯣꯏꯕ ꯇꯥꯔꯦ꯫ ꯃꯈꯣꯏ ꯂꯥꯛꯂꯒ ꯃꯐꯝ ꯑꯁꯤꯗ ꯀꯔꯤꯅꯣ ꯀꯔꯤꯅꯣ ꯈꯨꯗꯥꯡ ꯄꯥꯏꯗꯨꯅ ꯆꯤꯡꯉꯒ ꯆꯠꯈ꯭ꯔꯤꯗꯨꯕꯨ? ꯈꯨꯔꯝꯆꯥ, ꯑꯗꯨꯅꯤ, ꯑꯊꯣꯏꯕꯅ ꯅꯨꯡꯁꯤꯖꯕ ꯑꯊꯣꯏꯕꯤ ꯍꯥꯏꯕꯗꯨ꯫ ꯑꯣ, ꯃꯥꯗꯤ ꯌꯥꯅꯤꯡꯗ ꯌꯥꯅꯤꯡꯗ ꯃꯃꯥꯅ ꯃꯈꯨꯠ ꯄꯥꯏꯗꯅ ꯆꯤꯡ ꯆꯤꯡꯗꯅ ꯒꯥꯔꯤꯗ ꯍꯥꯞꯆꯤꯟꯈꯤ꯫ ꯑꯗꯨꯗꯤ ꯅꯨꯄꯤ ꯃꯆꯥ, ꯅꯪꯒꯤ ꯄꯟꯊꯨꯡꯗꯤ ꯌꯧꯔꯦ꯫ ꯑꯊꯣꯏꯕꯕꯨ ꯋꯥꯈꯜ ꯇꯥꯔꯛꯇꯨꯅ ꯃꯍꯥꯛꯀꯤ ꯍꯥꯟꯅꯒꯤ ꯄꯨꯟꯁꯤꯗ ꯂꯥꯛꯄ ꯍꯥꯏꯕꯗꯨꯗꯤ꯫ ꯅꯪꯕꯨ ꯃꯈꯥ ꯇꯥꯅ ꯑꯊꯣꯏꯕꯒꯤ ꯃꯅꯥꯛꯇ ꯃꯥꯕꯨ ꯂꯥꯌꯦꯡꯅꯅꯕꯒꯤꯗꯃꯛꯇ ꯂꯩꯕꯁꯤꯕꯨ ꯃꯈꯥ ꯇꯥꯔꯤꯕ꯭ꯔꯅꯦ? ꯈꯨꯔꯥꯝꯆꯥ, ꯂꯣꯏꯁꯤꯜꯂꯛꯂꯕꯅꯤ꯫ ꯑꯩꯒꯤ ꯄꯥꯟꯗꯝ ꯌꯧꯔꯕꯅꯤ꯫ ꯈꯨꯔꯥꯝꯆꯥ, ꯑꯩꯒꯤꯗꯤ ꯃꯁꯤꯅ ꯑꯍꯧꯕꯅꯤ, ꯑꯔꯣꯏꯕ ꯅꯠꯇꯦ꯫ ꯃꯊꯪ ꯃꯊꯪ ꯆꯠꯈꯤꯒꯅꯤ ꯑꯩꯒꯤ ꯈꯣꯡꯆꯠ꯫ ꯑꯩꯒꯤ ꯄꯨꯟꯁꯤꯗꯤ ꯀꯠꯊꯣꯛꯄꯅꯤ꯫ ꯈꯨꯔꯥꯝꯆꯥ, ꯑꯊꯣꯏꯕꯒꯤ ꯄꯟꯊꯨꯡ ꯌꯧꯒꯗꯕ ꯈꯖꯤꯛꯇ ꯉꯥꯏꯔꯦ꯫ ꯃꯇꯝ ꯑꯗꯨ ꯐꯥꯎꯕꯗꯪꯗꯤ ꯑꯩꯒꯤ ꯃꯇꯦꯡ ꯈꯖꯤꯛꯇꯪ ꯄꯥꯡꯕꯤꯈꯣꯕ, ꯈꯨꯔꯥꯝꯆꯥ꯫ ꯑꯩ ꯏꯆꯥꯒꯤꯗꯃꯛꯇ ꯑꯩ ꯂꯩꯔꯤꯅꯦ꯫ ꯌꯦꯡꯉꯣꯏ, ꯅꯪꯒꯤ ꯇꯝꯆꯥꯁꯨ ꯂꯩꯔꯤꯁꯤꯗꯤ꯫ ꯏꯆꯥꯕꯨ ꯀꯅꯥꯅ ꯀꯔꯤꯒꯤ ꯂꯥꯛꯆꯒꯅꯤꯒꯦ? ꯏꯆꯥꯒꯤ ꯄꯨꯟꯁꯤꯗꯤ ꯀꯠꯊꯣꯛꯄꯅꯤꯗꯅ꯫ ꯉꯁꯤ ꯐꯥꯎꯕꯗ ꯅꯪꯒꯤꯗꯃꯛꯇ ꯑꯩꯈꯣꯏꯅ ꯃꯇꯦꯡ ꯄꯥꯡꯂꯤꯕꯁꯦ ꯅꯪꯒꯤ ꯊꯃꯣꯏ ꯆꯥꯎꯔꯕ ꯅꯪꯒꯤ ꯈꯣꯡꯊꯥꯡ ꯑꯗꯨꯒꯤꯗꯃꯛꯇꯅꯤ꯫ ꯃꯐꯝ ꯑꯗꯨꯗ ꯂꯥꯛꯂꯝꯕ ꯅꯨꯄꯤ ꯃꯆꯥꯗꯨꯅ ꯅꯪꯕꯨ ꯂꯥꯟꯅ ꯈꯜꯂꯝꯕꯁꯨ ꯌꯥꯏ꯫ ꯑꯎꯕ ꯃꯤꯁꯤꯡꯅ, ꯑꯇꯥꯕ ꯃꯤꯁꯤꯡꯅ ꯂꯥꯟꯅ ꯇꯥꯛꯈꯤꯕ ꯌꯥꯏ, ꯂꯥꯟꯅ ꯎꯔꯝꯕ ꯌꯥꯏ꯫ ꯑꯗꯨꯕꯨ ꯏꯆꯥꯒꯤ ꯊꯃꯣꯏꯅꯨꯡꯗ ꯂꯩꯔꯤꯕ ꯑꯁꯦꯡꯕ ꯅꯨꯡꯁꯤꯕꯗꯨꯗꯤ ꯃꯄꯥ ꯑꯩꯅ ꯈꯪꯉꯤꯅꯦ꯫ ꯂꯥꯛꯑꯣ, ꯂꯥꯛꯑꯣ, ꯂꯥꯛꯑꯣ꯫ ꯆꯠꯅꯅꯕ ꯇꯧꯁꯤ꯫ ꯏꯕꯨꯡꯉꯣ, ꯊꯣꯏꯕ꯫ ꯄꯥꯕꯨꯡ, ꯌꯥꯝꯅ ꯅꯨꯡꯉꯥꯏ꯫ ꯑꯗꯨꯕꯨ ꯄꯨꯟꯁꯤꯒꯤ ꯈꯣꯡꯊꯥꯡ ꯍꯥꯏꯕꯁꯦ ꯌꯥꯝꯅ ꯂꯨꯏ꯫ ꯇꯞꯅ ꯏꯪꯅ ꯈꯟꯅꯔꯒ ꯊꯥꯡꯒꯗꯕ ꯈꯣꯡꯊꯥꯡꯅꯤꯀꯣ꯫ ꯅꯪꯒꯤ ꯇꯨꯡꯒꯤ ꯄꯨꯟꯁꯤ ꯍꯦꯟꯅ ꯌꯥꯏꯐꯕ ꯁꯣꯏꯗꯅ ꯑꯣꯏꯔꯛꯀꯅꯤ꯫ ꯑꯣꯏꯕꯁꯨ ꯑꯣꯏꯁꯅꯨꯀꯣ, ꯏꯕꯨꯡꯉꯣ꯫ ꯍꯣꯏ, ꯄꯥꯕꯨꯡ꯫ ꯄꯥꯕꯨꯡ ꯈꯣꯏ, ꯑꯗꯨꯒ ꯁꯣꯅꯥꯂꯤꯅ, ꯃꯍꯥꯛꯅ ꯑꯩꯒꯤ ꯄꯨꯟꯁꯤꯗ ꯑꯅꯧꯕ ꯃꯉꯥꯜ ꯑꯃ ꯄꯤꯕꯤꯔꯤꯕ ꯃꯄꯣꯛ ꯑꯁꯤꯗ ꯑꯩꯅ ꯁꯣꯅꯥꯂꯤꯒꯤ ꯂꯃꯟ, ꯄꯥꯕꯨꯡ ꯈꯣꯏꯒꯤ ꯂꯃꯟ ꯁꯤꯡꯕ ꯉꯝꯒꯗꯕ ꯃꯥꯟꯗꯦ꯫ ꯑꯩꯒꯤ ꯄꯨꯟꯁꯤꯕꯨ ꯍꯥꯟꯅꯒꯨꯝꯅ ꯄꯤꯕꯤꯕ ꯑꯩ ꯀꯔꯤꯅ ꯂꯃꯟ ꯁꯤꯡꯒꯗꯕꯅꯣ? ꯑꯩ ꯍꯥꯏꯐꯝ ꯈꯪꯗꯦ꯫ ꯊꯣꯏꯕ, ꯂꯃꯟꯒꯤꯗꯃꯛꯇ ꯃꯤꯅ ꯃꯇꯦꯡ ꯄꯥꯡꯕ ꯅꯠꯇꯦ꯫ ꯁꯦꯟꯗꯣꯡꯒꯤꯗꯃꯛꯇ ꯀꯔꯕꯥꯔ ꯇꯧꯕ ꯃꯗꯨꯅ ꯑꯃꯅꯤ꯫ ꯑꯗꯨꯕꯨ ꯄꯨꯟꯁꯤ ꯑꯃꯅ ꯄꯨꯟꯁꯤ ꯑꯃꯗ ꯉꯝꯖꯕ ꯊꯥꯛꯇ ꯃꯇꯦꯡ ꯄꯥꯡꯕ ꯍꯥꯏꯕꯗꯨꯗꯤ ꯃꯅꯥ ꯃꯊꯨꯝ ꯐꯪꯅꯅꯕ ꯅꯠꯇꯦ꯫ ꯅꯪꯒꯤ ꯄꯨꯟꯁꯤꯗ ꯑꯐꯕ ꯌꯥꯏꯐꯕ ꯑꯣꯏꯔꯤꯕꯗꯣ ꯃꯗꯨꯅꯤ ꯁꯣꯅꯥꯂꯤꯒꯤ ꯃꯅꯥ ꯍꯥꯏꯕꯕꯨ꯫ ꯌꯥꯝꯅ ꯐꯔꯦ, ꯌꯥꯝꯅ ꯐꯔꯦ꯫ ꯁꯤꯗꯒꯤꯗꯤ ꯅꯪꯒꯤ ꯅꯅꯥꯛꯇꯁꯨ ꯀꯥ ꯍꯦꯟꯅ ꯂꯥꯛꯇꯕ ꯌꯥꯔꯒꯅꯤ ꯈꯜꯂꯤ꯫ ꯃꯇꯥꯡ ꯃꯇꯝ ꯆꯥꯕ ꯃꯇꯝꯗ ꯃꯥꯏꯀꯩ ꯑꯁꯣꯝꯗ ꯂꯥꯛꯄꯗ ꯅꯈꯣꯏ ꯅꯣꯡ ꯐꯥꯗꯣꯛ ꯍꯦꯛ ꯎꯅꯕ ꯍꯥꯏꯕꯗꯨꯅꯤꯗꯅ꯫ ꯑꯗꯨꯒ ꯅꯨꯄꯤ ꯃꯆꯥ, ꯆꯠꯅꯅꯕ ꯇꯧꯁꯤ꯫ ꯅꯪꯒꯤ ꯊꯧꯗꯥꯡ ꯄꯥꯡꯊꯣꯛꯄ ꯂꯣꯏꯔꯕꯅꯤꯅ ꯑꯇꯣꯞꯄ ꯑꯅꯧꯕ ꯈꯣꯡꯊꯥꯡ ꯑꯃꯒꯤꯗꯃꯛ ꯅꯍꯥꯛꯀꯤꯁꯨ꯫ ꯈꯨꯔꯥꯝꯆꯥ, ꯌꯥꯝꯅ ꯆꯨꯝꯃꯤ꯫ ꯑꯊꯣꯏꯕ, ꯑꯩ ꯑꯊꯨꯕ ꯃꯇꯝꯗ ꯃꯐꯝ ꯑꯁꯤ ꯊꯥꯗꯣꯛꯇꯨꯅ ꯑꯃꯨꯛ ꯆꯠꯂꯒꯅꯤ꯫ ꯑꯩ ꯆꯠꯂꯝꯗꯥꯏꯗ ꯁꯣꯏꯗꯅ ꯑꯃꯨꯛ ꯂꯥꯛꯀꯦ꯫ ꯑꯗꯨꯒ ꯑꯩꯅ ꯍꯥꯏꯕ ꯋꯥꯐꯝꯗꯣ ꯑꯊꯣꯏꯕꯤꯗ ꯑꯩ ꯁꯣꯏꯗꯅ ꯁꯦꯡꯗꯣꯛꯀꯅꯤ꯫ ꯑꯗꯨꯒ ꯄꯨꯝꯅꯃꯛ ꯑꯩꯅ ꯈꯪꯍꯟꯒꯅꯤꯌꯦ꯫ ꯁꯣꯅꯥꯂꯤ, ꯍꯟꯅ ꯍꯟꯅ ꯊꯥꯒꯠꯆꯔꯤ꯫ ꯅꯍꯥꯛꯅ ꯆꯠꯂꯝꯗꯥꯏꯗ ꯑꯃꯨꯛꯇꯪꯗꯤ ꯂꯥꯛꯄꯤꯈꯣ꯫ ꯑꯗꯨꯒ ꯑꯊꯣꯏꯕꯤꯗ ꯁꯦꯡꯗꯣꯛꯄ ꯁꯦꯡꯗꯣꯛꯇꯕ ꯃꯗꯨꯒꯤ ꯊꯣꯏꯅ ꯃꯊꯧ ꯇꯥꯗꯦ꯫ ꯑꯁꯦꯡꯕ ꯅꯨꯡꯁꯤꯕꯗꯤ ꯊꯃꯣꯏꯗ ꯂꯩꯕꯅꯤ꯫ ꯑꯁꯦꯡꯕ ꯅꯨꯡꯁꯤꯕꯕꯨ ꯊꯃꯣꯏ ꯑꯗꯨꯅ ꯈꯪꯕ ꯉꯝꯗ꯭ꯔꯕꯗꯤ ꯊꯃꯣꯏ ꯑꯗꯣ ꯃꯔꯥꯜ ꯂꯩꯕ ꯊꯃꯣꯏ ꯑꯃ ꯍꯥꯏꯕ ꯁꯣꯏꯗꯅ ꯑꯣꯏꯒꯗꯧꯔꯤꯕꯅꯤ꯫ ꯑꯁꯦꯡꯕ ꯅꯨꯡꯁꯤꯕ ꯊꯃꯣꯏꯗ ꯇꯥꯕ ꯃꯃꯤ ꯀꯩꯗꯧꯅꯨꯡꯗ ꯀꯣꯛꯂꯣꯏ꯫ ꯑꯗꯨꯕꯨ ꯁꯣꯅꯥꯂꯤ, ꯁꯣꯏꯗꯅ ꯆꯠꯂꯝꯗꯥꯏꯗ ꯑꯃꯨꯛꯇꯪꯗꯤ ꯂꯥꯛꯄꯤꯌꯨ꯫ ꯃꯄꯣꯛ ꯑꯁꯤꯗ ꯅꯍꯥꯛꯀꯤ ꯑꯩꯅ ꯁꯤꯡꯕ ꯉꯝꯂꯔꯣꯏꯗꯕ ꯂꯃꯟ ꯇꯣꯟꯁꯤꯜꯂꯕꯅꯤ꯫ ꯅꯍꯥꯛꯀꯤ ꯅꯐꯝꯗ ꯑꯩꯅ ꯀꯔꯤ ꯂꯃꯟ ꯁꯤꯡꯖꯒꯅꯤ? ꯅꯍꯥꯛꯀꯤ ꯅꯐꯝꯗ ꯑꯩꯅ ꯀꯔꯤ ꯀꯠꯊꯣꯛꯆꯕ ꯉꯝꯒꯅꯤ? ꯅꯠꯇꯦ, ꯅꯠꯇꯦ, ꯀꯠꯊꯣꯛꯄꯒꯤꯗꯃꯛ ꯅꯠꯇꯦ, ꯂꯃꯟꯒꯤꯗꯃꯛ, ꯇꯣꯡꯖꯕꯒꯤꯗꯃꯛ, ꯑꯣꯏꯖꯕꯒꯤꯗꯃꯛ ꯅꯠꯇꯦ꯫ ꯑꯩꯁꯨ ꯃꯤꯑꯣꯏꯕꯅꯤ꯫ ꯑꯩꯒꯤ ꯊꯃꯣꯏꯗ ꯑꯩꯅ ꯑꯍꯥꯟꯕ ꯎꯈꯤꯕꯗ ꯅꯍꯥꯛꯀꯤ ꯊꯃꯣꯏ ꯃꯅꯨꯡ ꯍꯨꯠꯅ ꯑꯩꯅ ꯎꯈꯤꯕꯅꯤ꯫ ꯑꯗꯨꯃꯛꯅ ꯅꯍꯥꯛꯀꯤ ꯃꯇꯦꯡ ꯄꯥꯡꯈꯤꯕꯅꯤ꯫ ꯑꯩꯒꯤ ꯑꯣꯏꯖꯕ ꯈꯔꯒꯤꯗꯃꯛꯇ ꯅꯠꯇꯦ꯫ ꯈꯨꯔꯥꯝꯆꯥ, ꯆꯠꯁꯦ꯫ ꯇꯥꯝꯆꯥ, ꯂꯥꯛꯑꯣ, ꯆꯠꯁꯤ ꯂꯥꯛꯑꯣ꯫ ꯀꯔꯤꯅꯣ ꯑꯗꯨꯝ ꯌꯦꯡꯗꯅ ꯂꯩꯗꯨꯕꯣ? ꯑꯁ, ꯆꯠꯂꯁꯦ, ꯁꯣꯅꯥꯂꯤ꯫ ꯊꯦꯡꯈ꯭ꯔꯦ꯫ ꯂꯥꯛꯑꯣ, ꯆꯠꯁꯤ ꯂꯥꯛꯑꯣ꯫ ꯂꯥꯛꯑꯣ, ꯂꯥꯛꯑꯣ, ꯂꯥꯛꯑꯣ꯫ ꯏꯕꯨꯡꯉꯣ, ꯑꯩꯈꯣꯏ ꯆꯠꯂꯨꯈꯤꯒꯦꯀꯣ꯫ ꯐꯅꯤ, ꯄꯥꯕꯨꯡ꯫ ꯑꯊꯣꯏꯕ, ꯐꯖꯅ ꯂꯩꯌꯨꯀꯣ꯫ ꯆꯠꯂꯨꯈꯤꯒꯦ꯫ ꯑꯩ ꯑꯃꯨꯛ ꯂꯥꯛꯄꯗꯗꯤ ꯏꯃꯥꯈꯣꯏꯒ ꯐꯖꯅ ꯊꯦꯡꯅꯔꯒ, ꯍꯣꯏ, ꯐꯖꯅ ꯌꯧꯕꯤꯔꯣ꯫ ꯍꯣꯏ, ꯑꯊꯣꯏꯕ꯫ ꯀꯔꯤꯅꯣꯅꯦ ꯃꯈꯣꯏꯒꯤ ꯃꯄꯥ ꯃꯆꯥꯗꯅ ꯋꯥ ꯉꯥꯡꯅꯕ ꯌꯥꯗ꯭ꯔꯤꯁꯤꯕꯨ ꯀꯔꯤꯒꯤꯅꯣꯅꯦ? ꯑꯩ, ꯕꯣꯕꯣ, ꯇꯥꯕ꯭ꯔꯥ? ꯄꯥꯕꯨꯡ, ꯅꯨꯄꯤ ꯃꯆꯥꯗꯨꯁꯨ ꯅꯪꯅ ꯃꯤ ꯊꯥꯖꯤꯜꯂꯒ ꯀꯤꯍꯜꯂꯦ ꯍꯥꯏꯕ ꯇꯥꯏ꯫ ꯀꯔꯤꯒꯨꯝꯕ ꯑꯃꯠꯇ ꯆꯪꯗꯕ ꯃꯥꯜꯂꯤꯅꯦ꯫ ꯉꯥꯏꯍꯥꯛ ꯂꯩꯇ, ꯉꯥꯏꯍꯥꯛ ꯂꯩꯇ ꯃꯐꯝ ꯑꯗꯨꯗ ꯃꯥꯅ ꯑꯉꯥꯎꯕꯗꯨ ꯁꯦꯟꯅꯔꯝꯃꯗꯤ ꯑꯉꯥꯎꯕꯗꯨ ꯐꯍꯜꯂꯦ ꯍꯥꯏꯔꯤꯅꯦ꯫ ꯑꯉꯥꯎꯕ ꯂꯥꯌꯦꯡꯕꯗꯒꯤ ꯑꯉꯥꯎꯕ ꯐꯍꯟꯕ꯫ ꯃꯥꯗꯤ ꯌꯥꯝꯅ ꯍꯩꯕ ꯖꯥꯠꯅꯤ꯫ ꯑꯗꯨꯕꯨ ꯂꯨꯔꯤꯕ ꯋꯥꯐꯝꯗꯤ, ꯑꯉꯥꯎꯕꯗꯨꯅ ꯐꯒꯠꯂꯛꯂꯕꯗꯤ, ꯊꯣꯛꯈꯤꯕ ꯊꯧꯗꯣꯛ ꯑꯗꯨꯒꯤ ꯃꯇꯥꯡꯗ ꯀꯔꯤꯒꯨꯝꯕ ꯂꯪꯂꯥ ꯂꯪꯖꯤꯟ ꯈꯔ ꯄꯨꯂꯤꯁꯇ ꯄꯤꯈ꯭ꯔꯕꯗꯤ, ꯏꯄꯥ ꯏꯆꯥꯒꯤ ꯄꯨꯟꯁꯤꯗ ꯑꯐꯕ ꯑꯣꯏꯔꯣꯏꯗꯧꯔꯤꯕꯅꯤ꯫ ꯑꯃꯔꯣꯝꯗꯅ, ꯑꯊꯣꯏꯕꯤꯒꯤ ꯃꯄꯥ ꯋꯥ ꯉꯥꯡꯅꯕ ꯌꯥꯗꯦ꯫ ꯑꯊꯣꯏꯕꯤꯁꯨ ꯋꯥ ꯉꯥꯡꯅꯕ ꯌꯥꯗꯦ꯫ ꯊꯕꯛ ꯑꯁꯤ ꯊꯣꯛꯂꯛꯂꯤꯉꯩꯗ ꯋꯥꯔꯣꯏ ꯄꯣꯠ ꯄꯨꯕꯅꯤ ꯈꯪꯗꯦ, ꯍꯩꯖꯤꯡ ꯄꯣꯠ ꯄꯨꯕꯕꯨꯇꯪ ꯑꯣꯏꯔꯕꯁꯨ ꯀꯔꯤꯒꯨꯝꯕ ꯈꯔꯗꯤ ꯇꯧꯊꯣꯛꯂꯒ ꯃꯤꯌꯥꯝꯗ ꯈꯪꯍꯟꯁꯤ ꯎꯍꯟꯁꯤ ꯍꯥꯏꯕꯕꯨ ꯅꯪꯒꯤ ꯑꯊꯣꯏꯕꯤ ꯍꯥꯏꯗꯨꯅ ꯌꯥꯗꯦ ꯍꯥꯏꯗꯅ ꯃꯄꯥꯗꯨꯅ ꯍꯥꯏꯔꯤ꯫ ꯑꯃꯔꯣꯝꯗꯅ ꯃꯄꯥꯅ ꯃꯆꯥꯅꯨꯄꯤꯗꯨꯕꯨ ꯄ꯭ꯔꯣꯐꯦꯁꯔ ꯑꯣꯏꯍꯟꯒꯦ ꯈꯜꯂꯤꯕ꯭ꯔꯥ, ꯁꯥꯏꯟꯇꯤꯁ ꯑꯣꯏꯍꯟꯒꯦ ꯈꯜꯂꯤꯕ꯭ꯔꯣ? ꯃꯍꯩ ꯃꯁꯤꯡ ꯇꯝꯍꯟꯗꯨꯅ ꯃꯄꯥꯟꯗ ꯑꯗꯨꯗ ꯑꯗꯥꯗ ꯑꯗꯨꯗ ꯍꯥꯏꯗꯅ ꯑꯗꯨꯃꯛ ꯂꯩꯔꯤꯕꯁꯤꯅ ꯀꯔꯤꯒꯤꯅꯣ ꯈꯪꯗꯦ꯫ ꯄꯥꯕꯨꯡ, ꯑꯩꯗꯤ ꯃꯥꯅ ꯊꯕꯛ ꯇꯧꯕꯁꯨ ꯀꯩꯁꯨ ꯄꯥꯝꯗꯦ꯫ ꯈꯔ ꯈꯔ ꯂꯥꯏꯔꯤꯛ ꯇꯝꯅ ꯏꯕ ꯄꯥꯕ ꯍꯩꯔꯗꯤ ꯂꯣꯏꯔꯦ꯫ ꯑꯩꯈꯣꯏꯒꯤ ꯁꯤꯗ ꯂꯩꯔꯤꯕ ꯂꯟ ꯊꯨꯝ ꯃꯌꯥꯝꯁꯦ ꯃꯥꯅ ꯁꯦꯟꯅꯕꯗ ꯁꯨꯔꯣꯟ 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 ꯆꯥꯕꯗ ꯂꯣꯏꯒꯗꯕ ꯅꯠꯇꯦ꯫ ꯑꯗꯨꯒ ꯃꯥꯅ ꯃꯁꯤꯗꯩꯗ ꯂꯥꯏꯔꯤꯛ ꯇꯝꯕ, ꯑꯗꯨ ꯇꯧꯕ, ꯗꯦꯜꯂꯤꯗ ꯆꯠꯄ, ꯃꯄꯥꯟꯗ ꯆꯠꯄ, ꯑꯗꯨ ꯇꯧꯕ, ꯑꯗꯥ ꯇꯧꯕ, ꯑꯗ ꯃꯣꯏꯒꯤ ꯃꯄꯥ ꯃꯆꯥꯅ ꯇꯧ ꯂꯩꯁꯦ ꯄꯥꯕꯨꯡ꯫ ꯑꯁ, ꯋꯥ ꯑꯃꯗꯤ ꯐꯖꯅ ꯂꯣꯏꯁꯟꯅꯕ ꯐꯩꯗ ꯄꯥꯕꯨꯡ꯫ ꯑꯗꯨꯅꯤꯅꯦꯍꯦ ꯑꯩꯅ ꯍꯥꯏꯔꯤꯕꯁꯦ ꯕꯣꯕꯣꯟ꯫ ꯃꯄꯥꯗꯨꯁꯨ ꯋꯥ ꯉꯥꯡꯅꯕ ꯌꯥꯗꯦꯅꯦ, ꯃꯆꯥꯗꯨꯁꯨ ꯋꯥ ꯉꯥꯡꯅꯕ ꯌꯥꯗꯦ꯫ ꯑꯗꯨ ꯑꯣꯏꯔꯕꯗꯤ ꯀꯔꯤ ꯇꯧꯅꯤ? ꯍꯧꯖꯤꯛ ꯃꯥꯡꯗ ꯇꯥꯔꯤꯕ ꯈ꯭ꯋꯥꯏꯗꯒꯤ ꯂꯨꯕ ꯋꯥꯐꯝ ꯍꯥꯏꯔꯕꯗꯤ ꯑꯉꯥꯎꯕ ꯅꯨꯄꯥ ꯑꯗꯨꯅ ꯉꯥꯎꯕ ꯐꯔꯛꯄꯗꯨ꯫ ꯊꯧꯗꯣꯛ ꯑꯁꯤꯒꯤ ꯃꯔꯝꯗ ꯑꯩꯈꯣꯏꯅ ꯐꯨ ꯆꯩꯈꯤꯕ ꯃꯗꯨꯗ ꯀꯔꯤꯒꯨꯝꯕ ꯋꯥꯐꯝ ꯈꯔ ꯃꯥꯅ ꯑꯩꯈꯣꯏꯅꯅꯤ ꯍꯥꯏꯕꯗꯨ ꯈꯪꯕ ꯅꯤꯡꯁꯤꯡꯕ ꯊꯣꯛꯂꯛꯂꯕꯗꯤ ꯑꯩꯈꯣꯏꯗ ꯈꯨꯔꯧ ꯑꯣꯏꯒꯗꯧꯔꯤꯕꯅꯤ꯫ ꯃꯥꯕꯨ ꯑꯍꯥꯟꯕꯗ ꯂꯣꯏꯁꯤꯟꯕ, ꯑꯗꯨ ꯅꯠꯇ꯭ꯔꯒꯅ ꯑꯉꯥꯎꯕ ꯐꯍꯜꯂꯤꯕꯤ, ꯑꯉꯥꯎꯕ ꯂꯥꯌꯦꯡꯂꯤꯕꯤ ꯅꯨꯄꯤ ꯑꯗꯨ ꯐꯥꯔꯦ ꯍꯥꯏꯔꯦꯔꯒ ꯃꯍꯥꯛꯄꯨ ꯋꯥꯔꯛ ꯋꯥꯇꯦꯝꯕ, ꯑꯗꯨ ꯅꯠꯇ꯭ꯔꯦ ꯍꯥꯏꯔꯦꯔꯒ ꯑꯊꯣꯏꯕꯤꯕꯨ ꯂꯝꯕꯤ ꯂꯝꯈꯥꯡꯗꯒꯤ ꯈꯨꯗꯥꯡ ꯇꯞ ꯄꯥꯏꯗꯨꯅ ꯅꯪꯅ ꯆꯤꯡꯂꯒ ꯄꯨꯔꯛꯄ, ꯑꯗꯨꯒ ꯋꯥꯊꯣꯛ ꯑꯃꯇꯪ ꯊꯣꯛꯍꯜꯂꯒ ꯑꯩꯈꯣꯏꯒꯤ ꯏꯃꯧ ꯑꯣꯏꯔꯦ ꯍꯥꯏꯕꯗꯨ ꯈꯪꯂꯕꯗꯤ, ꯑꯩ, ꯅꯪ ꯃꯗꯨ ꯉꯝꯂꯣꯏꯗ꯭ꯔꯣ? ꯃꯥꯅ ꯂꯝꯕꯤꯗ ꯊꯣꯔꯛꯄꯗ ꯈꯨꯗꯥꯡ ꯄꯥꯏꯔꯒ ꯆꯤꯡꯁꯤꯜꯂꯛꯄ ꯅꯪꯕꯨ ꯉꯝꯃꯣꯏꯗ꯭ꯔꯣ? ꯄꯥꯕꯨꯡ, ꯀꯔꯤꯒꯤ ꯉꯝꯃꯣꯏꯗꯣꯏꯅꯣꯗ, ꯄꯥꯕꯨꯡ? ꯑꯗꯨꯗꯤ ꯊꯣꯛꯄꯨ ꯊꯣꯛꯂꯛꯑꯗꯤ ꯑꯩꯗꯤ ꯆꯤꯡꯁꯤꯜꯂꯒꯦꯅ ꯈꯜꯂꯕꯅꯤ꯫ ꯄꯥꯕꯨꯡꯒꯤ ꯌꯥꯊꯪ ꯉꯥꯏ ꯂꯩꯕꯩ ꯋꯥꯅꯤ꯫ ꯕꯨꯕꯣꯟꯅ ꯑꯊꯣꯏꯕꯤꯒꯤ ꯈꯨꯗꯥꯡ ꯄꯥꯏꯗꯨꯅ ꯆꯤꯡꯕꯗ ꯀꯅꯥꯅ ꯀꯔꯤ ꯊꯤꯡꯒꯗꯧꯔꯤꯕ? ꯀꯅꯥꯅ ꯃꯣꯗꯣ ꯂꯣꯏꯁꯤꯟꯒꯗꯧꯔꯤꯕꯅꯣ? ꯑꯩꯅ ꯑꯌꯥꯕ ꯄꯤꯔꯕꯅꯤ꯫ ꯆꯠꯂꯣ! ꯍꯣꯏ, ꯄꯥꯕꯨꯡ꯫ ꯍꯦ, ꯑꯗꯨꯒ ꯑꯩ ꯍꯥꯏꯒꯦ, ꯅꯪꯅ ꯊꯕꯛ ꯑꯗꯨ ꯄꯥꯡꯊꯣꯛꯄ ꯃꯇꯝꯗ ꯅꯪꯅꯅꯤ ꯍꯥꯏꯕꯗꯨ ꯈꯪꯍꯟꯒꯅꯨ꯫ ꯂꯝꯕꯤ ꯂꯃꯈꯥꯡꯗ ꯑꯄꯟꯕ ꯄꯤꯔꯛꯄ ꯌꯥꯏ꯫ ꯑꯗꯨꯒ ꯅꯪꯒꯤ ꯅꯍꯥꯟꯒꯤ ꯃꯤ ꯈꯔꯗꯨ ꯊꯥꯗꯣꯛꯂꯒ ꯍꯧꯖꯤꯛꯃꯛ ꯐꯥꯔꯨꯆꯣ꯫ ꯑꯉꯥꯎꯕꯗꯨꯒ ꯑꯉꯥꯎꯕ ꯂꯥꯌꯦꯡꯕ ꯅꯨꯄꯤ ꯑꯗꯨꯒ ꯐꯥꯔꯨꯆꯣ, ꯆꯠꯂꯣ꯫ ꯍꯧꯖꯤꯛꯃꯛ, ꯍꯧꯖꯤꯛꯃꯛ ꯐꯥꯔꯨꯆꯣ꯫ ꯃꯍꯥꯛꯀꯤ ꯃꯃꯥꯡꯃꯛꯇꯗ ꯄꯨꯝꯅꯃꯛꯁꯤꯡ ꯑꯁꯦ ꯄꯥꯡꯊꯣꯛꯍꯟꯒꯗꯧꯔꯤꯕꯅꯤ꯫ ꯍꯥꯏꯕꯗꯤ ꯅꯪꯒ ꯑꯊꯣꯏꯕꯤꯒ ꯊꯨꯡꯅꯕꯗꯨ ꯎꯍꯟꯒꯗꯧꯔꯤꯕꯅꯤ꯫ ꯑꯉꯥꯎꯕꯗꯨꯅ ꯖꯒꯣꯏ ꯁꯥꯍꯜꯂꯒ ꯑꯉꯥꯎꯕꯕꯨ ꯇꯥꯟꯅ ꯇꯥꯟꯅꯗꯨꯅ ꯑꯉꯥꯎꯕ ꯂꯥꯌꯦꯡꯂꯤꯕꯗꯨꯅ ꯂꯥꯌꯦꯡꯍꯜꯂꯒ ꯂꯣꯏꯔꯦꯗꯅ꯫ ꯄꯥꯕꯨꯡ, ꯄꯥꯕꯨꯡ, ꯑꯗꯨꯗꯤ ꯑꯩ ꯄꯨꯝꯅꯃꯛꯇꯨ꯫ ꯑꯩꯅ ꯍꯥꯏꯔꯤꯕꯁꯦ ꯃꯨꯟꯅ ꯇꯥꯈꯣ꯫ ꯅꯪꯅ ꯊꯕꯛ ꯑꯗꯨ ꯄꯥꯡꯊꯣꯛꯄ ꯃꯇꯝꯗ ꯃꯤ ꯈꯪꯍꯟꯕ ꯌꯥꯔꯣꯏ꯫ ꯃꯤ ꯈꯪꯈꯤꯕ ꯎꯈꯤꯕ ꯌꯥꯎꯔꯕꯗꯤ ꯑꯉꯥꯎꯕꯗꯨ ꯉꯥꯎꯍꯟꯈꯤꯕꯗꯨ ꯑꯩꯈꯣꯏꯅꯤ ꯍꯥꯏꯗꯨꯅ ꯃꯤꯅ ꯅꯤꯝꯕꯨ ꯅꯤꯝꯕꯨ ꯉꯥꯡꯅꯗꯨꯅ ꯃꯤꯄꯨꯝ ꯈꯨꯗꯤꯡꯃꯛꯀꯤ ꯃꯅꯥꯀꯣꯡ ꯌꯧꯈ꯭ꯔꯕꯗꯤ ꯊꯕꯛ ꯑꯁꯦ ꯐꯦꯜ ꯑꯣꯏꯒꯅꯤ꯫ ꯌꯥꯝꯅ ꯍꯩꯁꯤꯡꯅ ꯄꯥꯡꯊꯣꯛꯀꯗꯕꯅꯤ꯫ ꯑꯩꯈꯣꯏꯒꯤ ꯑꯔꯩꯕ ꯂꯧꯁꯤꯡ ꯄꯨꯝꯅꯃꯛ ꯁꯤꯖꯤꯟꯅꯗꯨꯅ ꯍꯣꯠꯅꯒꯗꯕꯅꯤ꯫ ꯆꯠꯂꯣ, ꯒꯥꯔꯤꯁꯤꯡ ꯄꯨꯝꯅꯃꯛ ꯁꯤꯖꯤꯟꯅꯧ꯫ ꯒꯥꯔꯤꯁꯤꯡ ꯅꯝꯕꯔ ꯄ꯭ꯂꯦꯠ ꯂꯧꯊꯣꯛꯎ꯫ ꯃꯤꯁꯤꯡ ꯑꯌꯥꯝꯕ ꯃꯃꯥꯏ ꯃꯃꯤꯠ ꯈꯨꯝꯖꯤꯜꯂꯨ꯫ ꯊꯕꯛꯁꯤꯡ ꯑꯁꯤ ꯄꯥꯡꯊꯣꯛꯅꯅꯕ ꯍꯣꯠꯅꯕꯗ ꯂꯝꯕꯤꯗ ꯑꯌꯦꯠ ꯑꯄꯟ ꯊꯣꯛꯂꯛꯄꯁꯤꯡ ꯀꯛꯊꯠꯂꯨ꯫ ꯈꯪꯍꯟꯒꯅꯨ꯫ ꯄꯨꯝꯅꯃꯛ ꯄꯥꯡꯊꯣꯛꯄ ꯇꯥꯕꯅꯤ꯫ ꯍꯧꯖꯤꯛꯇꯤ ꯃꯇꯝ ꯀꯨꯏꯅ ꯉꯥꯏꯔꯨꯕꯒꯤ ꯃꯊꯧ ꯇꯥꯗ꯭ꯔꯦ꯫ ꯋꯥꯊꯣꯛꯁꯤꯡ ꯑꯁꯤꯒꯤ ꯋꯥꯔꯣꯏꯁꯤꯟ ꯄꯨꯔꯛꯄꯒꯤ ꯃꯇꯝ ꯌꯧꯔꯕꯅꯤ꯫ ꯑꯗꯨꯅ ꯍꯩꯁꯤꯡꯅ ꯄꯥꯡꯊꯣꯛꯀꯗꯕꯅꯤ꯫ ꯈꯪꯗꯕ ꯄꯨꯝꯅꯃꯛ ꯏꯄꯥꯗ ꯍꯪꯂꯛꯀꯗꯕꯅꯤ꯫ ꯆꯠꯂꯨ ꯕꯣꯕꯣꯟ, ꯌꯥꯝꯅ ꯊꯨꯅ ꯆꯠꯂꯨ꯫ ꯑꯗꯨꯒ ꯊꯕꯛ ꯑꯁꯤ ꯅꯪꯃꯛꯅ ꯄꯥꯡꯊꯣꯛꯏ ꯍꯥꯏꯕꯗꯨ ꯈꯪꯍꯟꯕ ꯌꯥꯗꯦ꯫ ꯄꯨꯝꯅꯃꯛ ꯍꯩꯁꯤꯡꯅ ꯑꯩꯅ ꯉꯁꯥꯏꯗꯒꯤ ꯍꯥꯏꯔꯤꯕꯁꯤ ꯈꯪꯉꯦꯗꯅ? ꯄꯥꯕꯨꯡ, ꯑꯩ ꯈꯪꯖꯔꯦ꯫ ꯆꯠꯂꯣ, ꯌꯥꯝ ꯊꯨꯅ ꯆꯠꯂꯣ꯫ ꯐꯅꯤ ꯄꯥꯕꯨꯡ꯫ ꯃꯉꯛ ꯍꯥꯏꯒꯠꯄ ꯃꯄꯥ ꯃꯆꯥ꯫ ꯑꯗꯨꯒ ꯑꯉꯥꯎꯕ ꯅꯪꯕꯨꯁꯨ ꯑꯉꯥꯎꯕ ꯐꯔꯛꯂꯕꯅꯤꯅ ꯑꯃꯨꯛ ꯍꯟꯅ ꯉꯥꯎꯍꯟꯅꯅꯕ ꯍꯣꯠꯅꯕ ꯇꯥꯕꯅꯤ꯫ ꯄꯨꯝꯅꯃꯛꯁꯤꯡ ꯑꯁꯤ ꯕꯨꯕꯣꯟ ꯃꯄꯥ ꯃꯆꯥꯗ ꯌꯦꯠꯄ, ꯕꯨꯕꯣꯟ ꯃꯄꯥ ꯃꯆꯥꯒꯤ ꯑꯅꯤꯡꯕ ꯑꯄꯥꯝꯕꯗ ꯌꯦꯠꯄꯗ ꯀꯔꯤ ꯐꯪꯉꯤ ꯍꯥꯏꯕꯗꯨꯗꯤ ꯈꯪꯍꯟꯕ ꯇꯥꯕꯅꯤꯗꯅ꯫ ꯄꯥꯕꯨꯡ, ꯄꯥꯕꯨꯡ, ꯑꯩꯅ ꯁꯣꯝ ꯅꯥꯀꯟꯗ ꯍꯪꯕ ꯌꯥꯕꯁꯨ ꯍꯪꯉꯦꯅꯦ꯫ ꯃꯥꯕꯨ ꯀꯗꯥꯏꯗꯅꯣꯅꯦ ꯃꯥꯅ ꯆꯠꯂꯤꯕꯗꯨꯕꯨ? ꯄꯥꯕꯨꯡ, ꯑꯩ ꯑꯊꯣꯏꯕꯒꯤꯗ ꯆꯠꯂꯨꯔꯦ꯫ ꯃꯣꯏꯗꯁꯨ ꯂꯩꯍꯧꯗꯦ꯫ ꯑꯗꯨ ꯑꯩ ꯌꯨꯝꯂꯣꯝꯗ ꯂꯥꯛꯄ꯭ꯔꯅꯁꯨ ꯍꯪꯉꯤ꯫ ꯑꯁꯣꯝ ꯌꯨꯝꯗꯁꯨ ꯂꯥꯛꯇꯦ ꯍꯥꯏꯔꯤ꯫ ꯀꯗꯥꯏꯗꯅꯣ ꯃꯥꯅ ꯆꯠꯂꯝꯒꯗꯣꯏꯁꯦ? ꯀꯔꯤꯅꯣꯅꯦ ꯍꯥꯏꯔꯤꯁꯤꯕꯣ? ꯃꯍꯥꯛꯀꯤ ꯐꯣꯟꯁꯨ ꯁ꯭ꯋꯤꯆ ꯑꯣꯐ ꯂꯩꯕ꯫ ꯀꯔꯤ ꯈꯨꯗꯣꯡꯊꯤꯕ ꯊꯣꯛꯂꯕꯖꯥꯠꯅꯣꯅꯦ? ꯀꯔꯤꯅꯣ ꯇꯧꯒꯗꯧꯔꯤꯕꯁꯦ? ꯑꯁ, ꯄꯥꯕꯨꯡ, ꯑꯩ ꯁꯨꯝ ꯋꯥꯔꯤ ꯑꯃ ꯅꯤꯡꯁꯤꯡꯉꯦ꯫ ꯃꯣꯏꯒꯤ ꯑꯊꯣꯏꯕꯒꯤ ꯃꯃꯥꯅꯒ ꯍꯥꯏꯕꯗ, ꯑꯊꯣꯏꯕꯁꯨ ꯃꯥꯁꯤ ꯐꯨꯕ ꯆꯩꯕ ꯇꯧꯕꯁꯦ ꯄꯨꯂꯤꯁꯇ ꯃꯥꯅ ꯀꯝꯄ꯭ꯂꯦꯟ ꯇꯧꯕ ꯃꯇꯝꯗ, ꯕꯨꯕꯣꯟꯒꯤ ꯃꯄꯥ ꯃꯆꯥꯅꯅꯤ ꯍꯥꯏꯕ ꯃꯇꯝꯗ, ꯄꯨꯂꯤꯁꯅꯁꯨ ꯇꯥꯕꯤꯈꯤꯗꯦꯅ ꯍꯥꯏ꯫ ꯑꯗꯨꯕꯨ ꯃꯇꯝ ꯑꯗꯨꯗꯤ ꯃꯐꯝ ꯑꯁꯤꯗ ꯄꯨꯂꯤꯁ ꯁ꯭ꯇꯦꯁꯟ ꯂꯩꯇ꯭ꯔꯤꯉꯩ ꯃꯇꯝꯗꯅꯤ꯫ ꯑꯗꯨꯕꯨ ꯄꯥꯕꯨꯡ, ꯄꯨꯂꯤꯁ ꯁ꯭ꯇꯦꯁꯟꯗ ꯆꯠꯂꯒ ꯑꯩꯈꯣꯏꯕꯨ ꯋꯥꯀꯠꯂꯨꯕꯅ ꯐꯒꯗ꯭ꯔꯥ? ꯑꯩ ꯇꯉꯥꯏ ꯐꯗ꯭ꯔꯕꯗꯤ ꯄꯨꯂꯤꯁꯀꯤ ꯃꯇꯦꯡ ꯂꯧꯕ ꯇꯥꯕꯅꯤꯅꯦ꯫ ꯄꯨꯂꯤꯁ ꯂꯩꯔꯤꯕꯁꯤ ꯃꯤꯌꯥꯝꯒꯤꯗꯃꯛꯇꯅꯤꯅꯦ꯫ ꯀꯔꯤ ꯎꯄꯥꯏ ꯂꯩ? ꯐꯣꯟꯁꯨ ꯁ꯭ꯋꯤꯆ ꯑꯣꯐ ꯂꯩꯔꯕꯅꯤꯅ, ꯑꯊꯣꯏꯕꯅꯁꯨ ꯈꯪꯗꯦ ꯍꯥꯏꯔꯕꯅꯤꯅ, ꯊꯕꯛ ꯑꯁꯤ ꯑꯩ ꯆꯤꯡꯅꯁꯜꯂꯛꯂꯦ꯫ ꯑꯩꯒꯤ ꯃꯆꯤꯡ ꯑꯔꯥꯡꯕꯗꯨ ꯐꯨꯗꯣꯔꯛꯇꯕ ꯌꯥꯔꯣꯏꯗꯧꯔꯤ꯫ ꯑꯩꯁꯨꯅꯦ, ꯂꯝꯗꯝ ꯑꯁꯤꯗꯅꯦ, ꯃꯨꯛꯅꯥ ꯖꯇ꯭ꯔꯥ ꯃꯔꯤꯔꯛ ꯍꯟꯖꯟ ꯍꯟꯖꯟ ꯑꯣꯏꯕꯅꯤ꯫ ꯃꯌꯥꯝ ꯀꯩꯔꯣꯜ ꯂꯩꯀꯥꯏꯅ ꯍꯥꯏꯃꯟꯕꯗꯒꯤ ꯇꯣꯛꯈꯤꯕꯅꯦ ꯑꯩꯁꯨ꯫ ꯑꯩꯒꯤ ꯏꯆꯥꯒꯤ ꯃꯇꯨ ꯅꯥꯝꯃ ꯁꯣꯛꯄꯗꯤ ꯌꯥꯔꯣꯏꯅ꯫ ꯆꯠꯅꯕ ꯇꯧꯁꯤ꯫ ꯁꯥꯒꯩꯒꯤ ꯑꯍꯜ ꯂꯃꯟꯁꯤꯡ ꯄꯨꯝꯅꯃꯛ, ꯑꯗꯨꯒꯅꯦ, ꯏꯌꯥꯝꯕꯗꯨꯅ ꯄꯥꯎ ꯇꯥꯔꯛꯂꯕꯗꯤ ꯑꯐꯕ ꯑꯣꯏꯔꯣꯏ ꯄꯨꯝꯅꯃꯛꯁꯦ꯫ ꯆꯠꯅꯕ ꯇꯧꯁꯤ꯫ ꯃꯁꯤ ꯄꯨꯝꯅꯃꯛꯁꯦ ꯕꯨꯕꯣꯟꯒꯤ ꯃꯄꯥ ꯃꯆꯥꯅ ꯊꯕꯛ ꯑꯁꯤ ꯇꯧꯕ ꯁꯣꯏꯗꯅ ꯑꯣꯏꯔꯝꯒꯅꯤ꯫ ꯑꯗꯨꯕꯨ ꯑꯩꯈꯣꯏ ꯑꯥꯏꯟꯗꯤ ꯈꯨꯠꯇ ꯄꯥꯏꯒꯨꯝꯁꯤ꯫ ꯄꯨꯂꯤꯁꯇ ꯆꯠꯂꯒ ꯀꯔꯤꯅꯣ ꯀꯔꯤꯅꯣ ꯍꯥꯏꯕꯗꯨ ꯍꯥꯟꯅ ꯋꯥꯀꯠꯄ ꯇꯥꯔꯦꯗꯅ꯫ ꯂꯥꯎ, ꯆꯠꯁꯤ ꯂꯥꯎ꯫ ꯒꯥꯔꯤꯗꯣ ꯊꯧꯗꯣꯛ ꯂꯥꯎꯅꯦ꯫ ꯍꯣꯏ, ꯍꯣꯏ, ꯄꯥꯕꯨꯡ꯫ ꯆꯠꯂꯣ, ꯆꯠꯂꯣ, ꯊꯧꯅꯕ ꯇꯧ꯫ ꯃꯣꯏ ꯄꯥꯕꯨꯡ, ꯃꯣꯏ ꯄꯥꯕꯨꯡ꯫ ꯑꯩ, ꯀꯔꯤ ꯇꯧꯔꯦ? ꯀꯔꯤꯃꯨꯛ ꯇꯧꯔꯦ? ꯅꯆꯥꯅꯨꯄꯤꯗꯣ ꯂꯩꯍꯧꯗꯤꯌꯦ꯫ ꯀꯔꯤꯅꯣꯅꯦ ꯍꯥꯏꯔꯤꯁꯤꯕꯣ? ꯍꯧꯖꯤꯛ ꯈꯛꯇ ꯌꯨꯝꯗ ꯂꯩꯍꯧꯕꯗꯨꯕꯨ ꯅꯆꯥꯅꯨꯄꯤ ꯂꯩꯍꯧꯗꯦ ꯍꯥꯏꯔꯤꯁꯤꯕꯨ ꯅꯪꯕꯨ ꯅꯆꯥꯅꯨꯄꯤ ꯁꯦꯟꯅꯗ꯭ꯔꯕꯣ ꯅꯪꯕꯣ? ꯑꯩꯅ ꯅꯪꯕꯨ ꯁꯦꯟꯅꯧ ꯁꯦꯟꯅꯧ ꯍꯥꯏꯔꯦ꯫ ꯉꯔꯥꯡ ꯅꯍꯥꯟꯇ ꯅꯠꯇ꯭ꯔꯣ ꯑꯉꯥꯎꯕꯒꯤ ꯌꯨꯝꯗꯨꯗꯒꯤ ꯄꯨꯗꯨꯅ ꯂꯥꯛꯂꯤꯕꯗꯨꯕꯣ? ꯑꯉꯥꯎꯕꯗꯨꯒꯤ ꯌꯨꯝꯗꯨꯗ ꯆꯠꯄ ꯑꯣꯏꯔꯝꯒꯅꯤ꯫ ꯑꯉꯥꯎꯕꯒꯤ ꯌꯨꯝ ꯑꯗꯣ ꯇꯨꯝꯅ ꯃꯩ ꯊꯥꯗꯣꯛꯇꯕꯗꯤ ꯌꯥꯔꯣꯏꯗꯧꯔꯤ꯫ ꯃꯁꯤ ꯄꯨꯝꯅꯃꯛꯁꯦ ꯃꯥꯅ ꯊꯣꯛꯍꯜꯂꯤꯕ ꯉꯥꯛꯇꯅꯤ꯫ ꯃꯥꯒꯤ ꯃꯅꯥꯛꯇ ꯆꯠꯇꯨꯅ ꯑꯃꯨꯛ ꯌꯦꯡꯕ ꯇꯥꯔꯤꯅꯦ꯫ ꯂꯥꯎ, ꯆꯠꯅꯕ ꯇꯧꯁꯤ ꯂꯥꯎ꯫ ꯅꯆꯥꯅꯨꯄꯤꯒꯤ ꯈꯣꯡꯒꯨꯜ ꯂꯤꯔꯨꯁꯤ ꯂꯥꯎ꯫ ꯍꯣꯏ, ꯃꯣꯏ ꯄꯥꯕꯨꯡ꯫ ꯑꯊꯣꯏꯕ, ꯑꯊꯣꯏꯕ, ꯀꯔꯤꯅꯣꯅꯦ, ꯃꯥꯒꯤ ꯀꯥꯗꯁꯨ ꯂꯩꯇꯦꯅꯦ꯫ ꯀꯗꯥꯏꯗ ꯆꯠꯈ꯭ꯔꯕꯅꯣꯅꯦ? ꯑꯩꯅ ꯃꯄꯥꯕꯨꯡꯁꯤꯒ ꯊꯥꯗꯣꯛꯄꯁꯨ ꯌꯥꯗ꯫ ꯀꯗꯥꯏꯗ ꯑꯃꯨꯛ ꯆꯠꯈ꯭ꯔꯕꯖꯥꯠꯅꯣꯅꯦ? ꯈꯔ ꯐꯔꯛꯄꯗ ꯉꯥꯏꯔꯤ꯫ ꯑꯃꯨꯛ ꯂꯃꯟ ꯁꯤꯡꯅꯕꯅꯤ ꯍꯥꯏꯗꯨꯅ ꯃꯥꯕꯨ ꯌꯨꯝꯁꯤꯗꯒꯤ ꯊꯣꯛꯈ꯭ꯔꯕꯖꯥꯠꯂꯅꯦ? ꯀꯅꯥꯗ ꯍꯪꯒꯅꯤ ꯇꯧꯔꯤꯁꯤꯗꯤ? ꯀꯅꯥꯗꯅꯣ ꯑꯩꯅ ꯍꯪꯉꯨꯗꯣꯔꯤꯁꯤꯕꯣ ꯇꯧꯔꯤꯁꯤꯕꯣ? ꯒꯥꯔꯤ ꯑꯃꯃꯨꯛ ꯂꯥꯛꯏꯅꯦ ꯇꯧꯔꯤꯁꯤꯅ꯫ ꯑꯁ, ꯑꯁꯤꯗꯤ ꯑꯊꯣꯏꯕꯤꯒꯤ ꯃꯃꯥ ꯃꯄꯥ꯫ ꯏꯕꯦꯝꯃ, ꯅꯆꯥꯅꯨꯄꯥ ꯀꯧꯊꯣꯔꯛꯑꯣ꯫ ꯅꯆꯥꯅꯨꯄꯥꯗꯣ ꯌꯥꯝ ꯊꯨꯅ ꯀꯧꯊꯣꯔꯛꯑꯣ꯫ ꯇꯥꯗ, ꯀꯔꯤꯒꯤꯅꯣ? ꯏꯆꯥꯅꯨꯄꯥꯁꯨ ꯂꯩꯇꯕꯅꯤ꯫ ꯀꯔꯤ ꯑꯃꯨꯛ ꯇꯧꯔꯕꯒꯦ? ꯍꯩ, ꯍꯩ, ꯃꯗꯨꯒꯤ ꯃꯇꯝ ꯁꯨꯡꯅꯠ ꯅꯠꯇꯦ꯫ ꯃꯗꯨꯒꯤ ꯃꯇꯝ ꯁꯨꯡꯅꯠ ꯅꯠꯇꯦ ꯍꯥꯏꯔꯤꯕꯁꯤꯅꯤꯀꯣ꯫ ꯉꯥꯎꯁꯟ ꯐꯩꯖꯟꯅꯗꯨꯅ ꯅꯆꯥ ꯑꯗꯨ ꯌꯨꯝ ꯑꯁꯤꯗ ꯊꯝꯖꯤꯜꯂꯒꯅꯦ, ꯑꯉꯥꯎꯕꯅꯤ ꯍꯥꯏꯕꯗꯣ ꯉꯥꯎꯕ ꯅꯠꯇꯦ, ꯉꯥꯎꯁꯟꯅꯔꯤꯕꯅꯤ ꯄꯨꯝꯅꯃꯛ ꯑꯗꯣ꯫ ꯑꯩ ꯏꯆꯥꯅꯨꯄꯤ ꯄꯨꯊꯣꯔꯛꯑꯣ꯫ ꯏꯆꯥꯅꯨꯄꯤ ꯄꯨꯊꯣꯔꯛꯑꯣ꯫ ꯏꯆꯥꯅꯨꯄꯤ ꯀꯥꯏ ꯂꯩ? ꯀꯔꯤꯅꯣ ꯍꯥꯏꯕꯤꯔꯤꯗꯨꯕꯣ, ꯇꯥꯗ? ꯑꯩꯈꯣꯏꯁꯨ ꯑꯊꯣꯏꯕ ꯊꯤ ꯈꯪꯗꯗꯅ ꯉꯁꯥꯏꯗꯒꯤ ꯑꯩꯁꯨ ꯃꯥꯕꯨ ꯌꯦꯡꯉꯝꯃꯤꯕꯅꯤ꯫ ꯑꯗꯨꯕꯨ ꯑꯩꯗꯤ ꯃꯄꯥꯁꯦ ꯑꯅꯥꯕꯁꯤ ꯊꯥꯗꯣꯛꯄ ꯌꯥꯗꯕꯅꯤꯅ ꯀꯝꯗꯧꯁꯤꯒꯦ ꯍꯥꯏꯗꯨꯅ ꯏꯊꯟꯇ ꯃꯨꯔꯨꯝ ꯃꯨꯔꯨꯝ ꯁꯣꯟꯗꯨꯅ ꯂꯩꯔꯝꯂꯤꯕꯅꯤ꯫ ꯑꯗꯨꯒꯤ ꯃꯇꯝꯗꯣ ꯁꯨꯡꯅꯠ ꯅꯠꯇ꯭ꯔꯕꯅꯤ꯫ ꯌꯥꯝꯅ ꯊꯨꯅ ꯏꯆꯥꯅꯨꯄꯤ ꯄꯨꯊꯣꯔꯛꯎ꯫ ꯏꯆꯥꯅꯨꯄꯤ ꯄꯨꯊꯣꯔꯛꯇ꯭ꯔꯕꯗꯤ ꯑꯐꯕ ꯑꯣꯏꯔꯣꯏ꯫ ꯅꯈꯣꯏꯅ ꯃꯪꯖꯔꯤꯕ ꯃꯪꯂꯥꯟꯗꯨꯅꯤꯅꯦ ꯉꯛꯏꯕꯁꯦ꯫ ꯅꯈꯣꯏꯕꯨ ꯌꯦꯡꯅꯤꯡꯗꯕꯗꯒꯤ ꯑꯩꯅ ꯏꯆꯥꯗꯣ ꯃꯄꯥꯟꯗꯅꯣ ꯑꯩꯅ ꯃꯇꯝ ꯀꯌꯥꯅꯣ ꯑꯩꯅ ꯊꯝꯃꯤꯁꯦ? ꯍꯥ? ꯅꯨꯃꯤꯠ ꯀꯌꯥꯅꯤ ꯊꯝꯃꯤ ꯑꯩꯅ? ꯑꯗꯨꯒ ꯏꯆꯥꯅꯨꯄꯤꯗꯨ ꯊꯣꯛꯂꯛꯄꯒ ꯃꯐꯝ ꯑꯁꯤꯗ ꯍꯦꯛꯇ ꯂꯩꯔꯝꯃꯤ꯫ ꯃꯗꯨꯗꯒꯤ ꯈꯨꯗꯥꯡ ꯄꯥꯏꯗꯨꯅ ꯆꯤꯡꯉꯒ ꯌꯨꯝꯗ ꯊꯝꯕꯕꯨ ꯍꯧꯖꯤꯛ ꯌꯨꯝꯗ ꯑꯃꯨꯛ ꯂꯩꯔꯝꯗꯦ꯫ ꯑꯗꯨꯒ ꯅꯈꯣꯏꯅ ꯑꯃꯨꯛ ꯅꯆꯥꯅꯨꯄꯥ ꯊꯤ ꯈꯪꯗꯦ꯫ ꯅꯆꯥꯅꯨꯄꯥꯗꯨꯒ ꯏꯆꯥꯅꯨꯄꯤꯗꯨꯒ ꯑꯇꯣꯞꯄ ꯃꯐꯝꯗ ꯊꯥꯗꯣꯛꯈ꯭ꯔꯕ꯭ꯔꯣ? ꯍꯥ? ꯑꯇꯣꯞꯄ ꯃꯐꯝꯗ ꯊꯥꯗꯣꯛꯈ꯭ꯔꯕ꯭ꯔꯣ? ꯅꯈꯣꯏꯅ ꯅꯃꯪꯗ ꯃꯪꯖꯔꯤꯕ ꯅꯈꯣꯏꯒꯤ ꯃꯪꯂꯥꯟꯗꯨ ꯀꯩꯗꯧꯉꯩꯗ ꯊꯨꯡꯉꯣꯏꯅꯦ? ꯑꯦꯍꯦ, ꯖꯨꯠ ꯃꯦꯟ ꯆꯥꯗꯕ ꯌꯨꯝꯕꯥꯟ ꯀꯩꯕꯥꯟ ꯌꯨꯝꯂꯩ ꯀꯩꯔꯩꯁꯤꯗ ꯅꯈꯣꯏꯅ ꯃꯪꯖꯔꯤꯕ ꯃꯪꯂꯥꯟ ꯌꯥꯝ ꯊꯨꯅ ꯄꯨꯊꯣꯔꯛꯎ꯫ ꯑꯩꯅꯅꯦ ꯍꯧꯖꯤꯛ ꯄꯨꯂꯤꯁꯇ ꯆꯠꯂꯒꯅꯦ ꯋꯥꯀꯠꯂꯕꯗꯤ ꯅꯈꯣꯏ ꯑꯐꯕ ꯑꯣꯏꯔꯣꯏ꯫ ꯌꯥꯝ ꯊꯨꯅ ꯅꯆꯥꯅꯨꯄꯥꯗꯣ ꯃꯥꯕꯨ ꯀꯧ꯫ ꯀꯗꯥꯏ? ꯃꯥꯒꯤ ꯐꯣꯟ ꯅꯝꯕꯔ ꯄꯤꯔꯛꯑꯣ꯫ ꯃꯥꯒꯤ ꯐꯣꯟ ꯅꯝꯕꯔ ꯄꯤꯔꯛꯑꯣ꯫ ꯗꯥꯗꯥ, ꯑꯃꯨꯛꯇ ꯇꯞꯊꯕꯤꯌꯨ, ꯀꯩꯗꯧꯕꯒꯦ? ꯃꯥꯗꯤ ꯃꯤꯃꯥꯟꯅꯗꯗꯅ ꯂꯩꯕ ꯌꯥꯝꯅ ꯀꯨꯏꯔꯕꯅꯤ꯫ ꯍꯟꯗꯛ ꯈꯛꯇ ꯈꯔ ꯈꯔ ꯋꯥꯈꯜꯁꯤ ꯅꯣꯔꯃꯦꯜ ꯑꯣꯏꯔꯛꯑꯦ ꯍꯥꯏꯗꯅ ꯗꯣꯛꯇꯔꯒꯤ ꯍꯤꯗꯥꯛ ꯒꯨꯂꯤꯁꯨ ꯆꯥꯔꯤꯕꯅꯤ꯫ ꯑꯩ ꯄꯨꯝꯅꯃꯛꯇꯨ ꯈꯪꯉꯤ, ꯄꯨꯝꯅꯃꯛꯇꯨ ꯅꯝꯊꯥꯛꯅꯤ꯫ ꯑꯩꯅ ꯍꯥꯏꯔꯤꯕꯁꯤꯅꯤ, ꯌꯥꯝꯅ ꯊꯨꯅꯃꯛ ꯏꯆꯥꯅꯨꯄꯤꯗꯨ ꯄꯨꯊꯣꯔꯛꯎ, ꯑꯗꯨ ꯅꯠꯇ꯭ꯔꯕꯗꯤ ꯑꯐꯕ ꯑꯣꯏꯔꯣꯏ꯫ ꯑꯩꯅ ꯍꯥꯏꯔꯤꯕꯁꯤꯅꯤ꯫ ꯇꯥꯗꯥ, ꯇꯥꯗꯅ ꯄꯪꯁꯥꯎꯗ ꯁꯥꯎ꯫ ꯑꯩꯁꯨ ꯏꯆꯥꯅꯨꯄꯥꯗꯨ ꯂꯣꯠꯁꯤꯜꯂꯒ ꯁꯤꯗ ꯊꯝꯕꯗꯤ ꯅꯠꯇꯦꯗꯅ, ꯇꯥꯗꯥ꯫ ꯇꯥꯗꯥ, ꯌꯥꯔꯒꯗꯤ ꯇꯥꯗ ꯈꯣꯏꯅ ꯈꯔ ꯐꯪꯅꯕ ꯊꯤꯕꯤꯌꯨ꯫ ꯑꯗꯨꯒꯅꯦ, ꯇꯥꯗꯥ, ꯇꯥꯗ ꯈꯣꯏꯅ ꯑꯄꯥꯝꯕꯗꯣ ꯑꯗꯨꯃꯛ ꯇꯧꯕꯤꯌꯨ꯫ ꯏꯆꯥꯅꯨꯄꯤꯗꯣ ꯃꯐꯝ ꯑꯁꯤꯗꯗꯤ ꯅꯍꯥꯟ ꯂꯥꯛꯑꯝꯃꯦ ꯍꯥꯏꯕ ꯑꯩꯁꯨ ꯇꯥꯔꯦ꯫ ꯑꯗꯣ ꯁꯤꯗꯗꯤ ꯉꯁꯤꯒꯤꯗꯤ ꯏꯆꯥꯅꯨꯄꯤꯗꯨꯁꯨ ꯂꯥꯛꯑꯝꯗꯦ꯫ ꯑꯗꯨꯒ ꯏꯆꯥꯅꯨꯄꯥꯁꯨ ꯄꯨꯔꯒ ꯆꯠꯈꯤꯗꯕꯅꯤ꯫ ꯑꯣ, ꯅꯣꯏ ꯍꯥꯏꯌꯨ ꯌꯥꯗ꯭ꯔꯦ? ꯅꯣꯏ ꯍꯥꯏꯌꯨ ꯌꯥꯗ꯭ꯔꯦ? ꯐꯔꯦ, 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 ꯐꯔꯦ꯫ ꯄꯨꯂꯤꯁꯇ ꯆꯠꯄ ꯇꯥꯔꯦꯗꯅ꯫ ꯄꯨꯂꯤꯁꯇ ꯆꯠꯂꯒ ꯅꯈꯣꯏꯕꯨ ꯀꯝꯄ꯭ꯂꯦꯟ ꯇꯧꯔꯒ ꯅꯆꯥꯅꯨꯄꯥꯕꯨ ꯃꯔꯨ ꯃꯌꯥꯡ ꯇꯦꯛꯅꯅꯕ ꯐꯨꯗꯦꯛꯍꯟꯒꯅꯤ꯫ ꯑꯗꯨꯒ ꯅꯈꯣꯏꯅ ꯂꯣꯠꯁꯤꯟꯗꯨꯅ ꯊꯝꯂꯤꯕꯗꯣ, ꯄꯨꯂꯤꯁꯀꯤ ꯅꯨꯄꯤ ꯒꯥꯔꯤ ꯃꯄꯣꯠ ꯑꯃꯅꯤꯇꯪ ꯂꯥꯛꯂꯒ ꯃꯐꯝ ꯑꯁꯤꯗ ꯅꯪꯒꯤ ꯅꯆꯤꯟꯅ ꯍꯪꯕ ꯃꯇꯝꯗ ꯄꯨꯝꯅꯃꯛ ꯈꯪꯒꯅꯤ꯫ ꯑꯩ, ꯃꯃꯥ, ꯆꯠꯁꯤ ꯂꯥꯎ꯫ ꯄꯨꯂꯤꯁ ꯁ꯭ꯇꯦꯁꯟ ꯆꯠꯁꯤ ꯂꯥꯎ꯫ ꯋꯥꯔꯛ ꯋꯥꯇꯦꯝꯕꯗ ꯌꯥꯔꯣꯏꯗꯧꯕ, ꯍꯥꯏꯕꯗ ꯂꯧꯔꯣꯏꯗꯧꯕꯁꯤꯡ ꯑꯁꯤꯗꯤ ꯀꯔꯤꯃꯠꯇ ꯃꯥꯡꯍꯜꯂꯨꯅꯤꯒꯦ? ꯂꯥꯎ, ꯆꯠꯁꯤ ꯂꯥꯎ, ꯆꯠꯁꯤ ꯂꯥꯎ꯫ ꯍꯣꯏ, ꯃꯣꯏ ꯄꯥꯕꯨꯡ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ꯫ Many, many happy returns of the day, Hijam Julia Devi, daughter of Hijam Naocha, and Hijam Ongbi Sujata, ꯅꯨꯡꯉꯥꯏ ꯌꯥꯏꯐꯕ, ꯑꯐꯕ ꯄꯨꯟꯁꯤ ꯅꯨꯡꯁꯥꯡꯕ ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯉꯝꯕ ꯑꯣꯏꯔꯁꯅꯨ ꯍꯥꯏꯗꯨꯅ ꯅꯤꯖꯔꯤ꯫ ꯃꯁꯤꯒꯤ ꯌꯥꯏꯐ ꯃꯪꯒꯣꯜ ꯄꯤꯖꯔꯤ ꯋꯥꯡꯉꯝꯕ ꯌꯨꯝꯅꯥꯝ, ꯁꯟ ꯑꯣꯐ ꯕꯤꯗ꯭ꯌꯣꯖꯤꯠ ꯌꯨꯝꯅꯥꯝ ꯑꯦꯟ ꯅꯦꯅꯥ ꯌꯨꯝꯅꯥꯝ, ꯂꯣꯏꯅꯅ ꯃꯕꯣꯛ ꯃꯥꯏꯄꯥꯛꯄꯤ ꯌꯨꯝꯅꯥꯝ꯫ ꯄꯨꯟꯁꯤ ꯅꯨꯡꯁꯥꯡꯕ ꯑꯣꯏꯔꯁꯅꯨ, ꯅꯥꯗ ꯌꯦꯛꯇꯕ ꯑꯣꯏꯔꯁꯅꯨ, ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯑꯣꯏꯕ ꯑꯣꯏꯔꯁꯅꯨ, ꯑꯐꯕ ꯌꯥꯏꯐꯕ ꯑꯣꯏꯔꯁꯅꯨ꯫ ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯛꯉꯝꯗꯅ ꯂꯥꯛꯄ ꯑꯣꯏꯔꯁꯅꯨ꯫ ꯂꯣꯏꯅꯅ ꯊꯣꯏꯕꯤ ꯂꯥꯏꯁ꯭ꯔꯝ, many many happy returns of the day, ꯆꯟꯗ꯭ꯔ ꯅꯗꯤꯗꯒꯤ ꯏꯆꯜꯒꯤ ꯌꯥꯏꯐ ꯃꯪꯒꯣꯜꯁꯨ ꯄꯤꯖꯔꯤ꯫ ꯄꯨꯟꯁꯤ ꯅꯨꯡꯁꯥꯡꯕ ꯑꯣꯏꯔꯁꯅꯨ, ꯑꯁꯤꯒꯨꯝꯕ ꯃꯄꯣꯛ ꯅꯨꯃꯤꯠ ꯑꯁꯤ ꯃꯁꯤꯡ ꯂꯥꯛꯉꯝꯗꯅ ꯂꯥꯛꯄ ꯑꯣꯏꯔꯁꯅꯨ꯫ ꯌꯥꯏꯐꯕ ꯑꯐꯕ ꯄꯨꯝꯅꯃꯛ, ꯉꯁꯤꯒꯤ ꯃꯄꯣꯛ ꯅꯨꯃꯤꯠ ꯇꯥꯔꯤꯕꯁꯤꯡ ꯌꯥꯏꯐꯕ ꯑꯐꯕ ꯑꯣꯏꯔꯁꯅꯨ, ꯏꯃꯨꯡ ꯃꯅꯨꯡ ꯄꯨꯟꯅ ꯑꯁꯤꯒꯨꯝꯕꯁꯤ ꯃꯁꯤꯡ ꯂꯥꯛꯉꯝꯗꯅ ꯄꯥꯡꯊꯣꯛꯄ ꯑꯣꯏꯔꯁꯅꯨ ꯍꯥꯏꯗꯨꯅ ꯇꯥꯏꯕꯪ ꯃꯄꯨꯒꯤ ꯃꯐꯝꯗ ꯅꯤꯖꯔꯤ꯫